Good morning. North East ꯋꯤꯟꯗꯣꯒꯤ news analysis ꯃꯤꯠꯌꯦꯡ ꯇꯥꯕꯤꯔꯤꯕ ꯈꯨꯗꯤꯡꯃꯛꯄꯨ ꯇꯔꯥꯝꯅ ꯑꯣꯛꯆꯔꯤ꯫ ꯉꯁꯤ ꯃꯅꯤꯄꯨꯔꯗ ꯐꯣꯡꯂꯤꯕ ꯃꯔꯨꯑꯣꯏꯕ ꯄꯥꯎꯆꯦꯁꯤꯡꯗ ꯀꯔꯤ ꯀꯔꯤ ꯄꯥꯎ ꯌꯥꯎꯔꯤꯕꯒꯦ ꯍꯥꯏꯕꯗꯨꯒꯤ ꯃꯇꯥꯡꯗ ꯈꯔ ꯈꯟꯅ ꯅꯩꯅꯖꯅꯕ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ ꯑꯣꯖꯥ ꯁꯥꯟꯇ ꯅꯍꯥꯛꯄꯝ, ꯁꯦꯀ꯭ꯔꯦꯇꯔꯤ, ERDOꯅꯤ꯫ ꯑꯣꯖꯥꯕꯨ ꯅꯣꯔꯠ ꯏꯁ ꯋꯤꯟꯗꯣꯒꯤ ꯃꯥꯏꯀꯩꯗꯒꯤ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯑꯍꯥꯟꯕꯁꯤꯗꯤ ꯑꯣꯖꯥ, ꯍꯟꯗꯛ ꯃꯅꯤꯄꯨꯔꯗ ꯍꯧꯈꯤꯕ ꯅꯨꯃꯤꯠ ꯈꯔꯅꯤꯁꯤꯗ ꯂꯦꯞꯇꯅ ꯅꯣꯡ ꯆꯨꯕꯅ ꯃꯔꯝ ꯑꯣꯏꯔꯀꯥꯟꯗ ꯃꯅꯤꯄꯨꯔꯒꯤ ꯊꯧꯕꯥꯜ ꯑꯃꯗꯤ ꯑꯌꯥꯝꯕꯅ ꯕꯤꯁꯅꯨꯄꯨꯔꯒꯤ ꯇꯨꯔꯦꯜ ꯏꯃꯥꯏꯁꯤꯡ ꯋꯥꯡꯈꯠꯂꯛꯄꯅ ꯃꯔꯝ ꯑꯣꯏꯔꯀꯥꯟꯗ ꯂꯧꯐꯝ ꯀꯌꯥ, ꯍꯥꯏꯗꯤ ꯂꯧꯀꯣꯜ ꯀꯌꯥ ꯑꯃꯗꯤ ꯉꯥꯒꯤ ꯐꯥꯔꯝ ꯀꯌꯥ ꯏꯁꯤꯡꯅ ꯊꯨꯝꯖꯤꯜꯂꯛꯄꯗꯒꯤ ꯂꯧꯃꯤ ꯑꯃꯗꯤ ꯉꯥꯃꯤꯁꯤꯡꯅ ꯑꯋꯥꯕ ꯐꯤꯕꯝ ꯀꯌꯥ ꯃꯥꯌꯣꯛꯅꯕꯒꯤ ꯄꯥꯎꯁꯤꯅ ꯑꯌꯥꯝꯕ ꯑꯣꯏꯅ ꯐꯣꯡꯕ ꯊꯦꯡꯅꯖꯩ ꯄꯥꯎꯆꯦꯁꯤꯡꯁꯤꯗ꯫ ꯁ꯭ꯋꯥꯏꯒꯤ ꯃꯇꯥꯡꯁꯤꯗ ꯉꯁꯤꯁꯨ ꯑꯗꯨꯝ ꯅꯣꯡ ꯆꯨꯈꯤꯕ ꯌꯥꯔꯦ, ꯑꯗꯨꯒ ꯆꯤꯡꯒꯤ ꯃꯄꯨꯡ ꯑꯣꯏꯅ ꯗꯤꯁꯇ꯭ꯔꯤꯛ ꯅꯤꯄꯥꯟꯗ ꯑꯣꯔꯦꯟꯖ ꯑꯦꯂꯔꯠ ꯂꯥꯎꯊꯣꯛꯈ꯭ꯔꯦ ꯍꯥꯏꯕ ꯃꯦꯇꯤꯑꯣꯔꯣꯂꯣꯖꯤꯀꯦꯜ ꯗꯤꯄꯥꯔꯠꯃꯦꯟꯠꯀꯤ ꯋꯥꯐꯝ ꯑꯃꯁꯨ ꯑꯗꯨꯝ ꯊꯦꯡꯅꯖꯩ꯫ ꯁꯤꯒꯤ ꯃꯇꯥꯡꯁꯤꯗ ꯀꯔꯤ ꯑꯣꯖꯥꯒꯤ ꯀꯩ ꯀꯩ ꯃꯣꯠ ꯂꯩꯕꯤ? ꯈꯤꯇꯪ ꯐꯣꯡꯗꯣꯛꯄꯤꯌꯨ, ꯑꯣꯖꯥ꯫ ꯃꯌꯥꯝ ꯄꯨꯝꯅꯃꯛꯄꯨ ꯑꯍꯥꯟꯕꯃꯛꯇ ꯈꯨꯔꯨꯝꯖꯔꯤ꯫ ꯃꯁꯤꯒꯤ ꯑꯩꯈꯣꯏꯒꯤ ꯀꯩꯅꯣꯁꯦ, ꯍꯟꯗꯛꯀꯤ ꯆꯍꯤ ꯍꯥꯏꯇꯥꯔꯦꯀꯣ, ꯃꯔꯨꯑꯣꯏꯅ ꯍꯟꯗꯛ ꯆꯍꯤꯁꯦ, 23-24ꯒꯤ ꯁꯥꯏꯀꯜꯁꯤꯗ ꯑꯩꯈꯣꯏꯒꯤ, ꯀꯩ ꯍꯥꯏꯅꯤ, ꯑꯩꯈꯣꯏ ꯃꯅꯤꯄꯨꯔ ꯈꯛꯇ ꯅꯠꯇꯅꯀꯣ, ꯃꯥꯂꯦꯝꯒꯤ ꯃꯐꯝ ꯑꯌꯥꯝꯕ ꯃꯐꯝꯗꯀꯣ, ꯉꯁꯥꯏꯒꯤ ꯁꯣꯂꯥꯔ ꯁ꯭ꯇꯣꯔꯝꯒꯨꯝꯕ, ꯑꯗꯒꯤ ꯏꯚꯟ, ꯀꯩ ꯍꯥꯏꯅꯤ, ꯅꯣꯡꯒꯤ ꯑꯣꯏꯕ, then cyclone, ꯁꯤꯒꯨꯝꯕꯁꯦ ꯌꯥꯝꯅ ꯀꯟꯅ ꯀꯩꯅꯣ ꯇꯧꯔꯛꯑꯦꯀꯣ꯫ ꯃꯁꯦ ꯀꯩ ꯍꯥꯏꯇꯥꯔꯦ, ꯍꯟꯗꯛꯀꯤ ꯆꯍꯤꯁꯤꯗꯗꯤ ꯑꯩꯈꯣꯏ ꯃꯅꯤꯄꯨꯔꯗꯤ ꯄꯨꯔꯥ, ꯀꯩ ꯍꯥꯏꯅꯤ, ꯂꯩꯔꯤꯕ ꯂꯥꯟꯁꯤꯒ ꯂꯩꯔꯤꯕ ꯃꯅꯤꯄꯨꯔꯒꯤ ꯐꯤꯕꯝꯁꯤꯅꯦ, ꯑꯗꯨꯗꯒꯤ ꯑꯩꯈꯣꯏꯅ ꯁꯦꯟꯊꯣꯛ ꯂꯝꯕꯤ ꯋꯥꯠꯂꯛꯄ, ꯑꯗꯒꯤ ꯆꯠꯊꯣꯛ ꯆꯠꯁꯤꯟ ꯌꯥꯝ ꯅꯨꯡꯉꯥꯏꯔꯛꯇꯕ, ꯁꯤꯒꯤ ꯃꯔꯛꯁꯤꯗ ꯄꯨꯔꯥ, ꯀꯩ ꯍꯥꯏꯅꯤ, ꯑꯩꯈꯣꯏꯒꯤ ꯑꯃꯨꯛ ꯂꯦꯟ ꯑꯃꯨꯛ ꯇꯥꯁꯜꯂꯛꯄ, then ꯅꯣꯡ ꯅꯨꯡꯁꯤꯠ ꯑꯃꯨꯛ ꯇꯧꯕ, ꯑꯗꯣ ꯍꯧꯖꯤꯛ ꯑꯃꯨꯛ ꯁꯤꯒ ꯑꯍꯨꯝꯂꯛ ꯁꯨꯕ ꯏꯆꯥꯎ ꯑꯣꯏꯗꯣꯏꯅꯦꯕ ꯑꯩꯈꯣꯏꯁꯦꯀꯣ꯫ ꯑꯩꯈꯣꯏ ꯃꯃꯥꯡꯗ ꯀꯩꯅꯣꯅ, ꯁ꯭ꯇꯦꯠꯅ ꯄꯥꯔꯂꯥꯃꯦꯟꯗ ꯀꯩꯅꯣꯁꯤꯡꯅ, ꯀꯩꯅꯣꯅ, ꯄ꯭ꯔꯥꯏꯝ ꯃꯤꯅꯤꯁꯇꯔꯅ ꯄꯜꯂꯛꯄ ꯀꯥꯟꯗ ꯑꯔꯨꯅꯥꯆꯜꯒꯤ ꯀꯔꯤꯒꯤꯗꯤ ꯄꯜꯂꯛꯑꯒ ꯃꯅꯤꯄꯨꯔꯗ ꯏꯆꯥꯎ ꯑꯆꯧꯕ ꯑꯅꯤ ꯊꯣꯛꯈ꯭ꯔꯁꯤꯐꯥꯎꯗ ꯄꯟꯕꯤꯔꯛꯇꯦ ꯍꯥꯏꯕꯒꯤ ꯅꯨꯡꯉꯥꯏꯇꯕ ꯐꯥꯎ ꯂꯩꯈ꯭ꯔꯕꯅꯦ ꯍꯥꯏꯇꯥꯔꯦꯀꯣ꯫ ꯑꯗꯣ ꯃꯁꯤꯗ ꯑꯩꯈꯣꯏꯅ ꯃꯤꯆꯝ ꯑꯃ ꯑꯣꯏꯅ ꯍꯥꯏꯇꯥꯔꯦ, ꯑꯩꯈꯣꯏꯅ ꯌꯦꯡꯕ ꯌꯥꯔꯤꯁꯦ ꯀꯩꯅꯣ ꯍꯥꯏ ꯀꯥꯟꯗ, ꯑꯩꯈꯣꯏ ꯁ꯭ꯇꯦꯠꯀꯤ ꯍꯧꯖꯤꯛ ꯂꯥꯛꯏꯕ ꯗꯦꯃꯦꯖꯁꯦ, ꯁꯤꯗ ꯑꯩꯈꯣꯏꯒꯤ ꯁ꯭ꯇꯦꯠꯀꯤ ꯏꯀꯣꯅꯣꯃꯤ, ꯑꯩꯈꯣꯏꯒꯤ ꯂꯩꯔꯤꯕ ꯁꯦꯟꯊꯣꯛ ꯁꯦꯟꯊꯨꯝ ꯍꯥꯏꯇꯥꯔꯦꯀꯣ, ꯑꯩꯈꯣꯏ ꯍꯧꯖꯤꯛꯄꯨꯗꯤ ꯇꯧꯕꯨꯗꯤ ꯑꯩꯈꯣꯏ ꯃꯁꯤꯒꯤ ꯃꯇꯥꯡꯁꯤꯗ ꯌꯥꯝ ꯀꯟꯅ ꯍꯥꯏꯔꯨꯔꯒꯗꯤ ꯁ꯭ꯇꯦꯠꯅ ꯁꯨꯝ ꯈꯨꯝꯃꯛꯀꯅꯤ꯫ ꯀꯩꯅꯣ, ꯀꯃꯥꯏꯅ ꯈꯨꯝꯃꯛꯀꯗꯒꯦꯗ, ꯑꯩꯈꯣꯏꯒꯤ ꯗꯤꯖꯥꯁꯇꯔꯗꯒꯤ ꯑꯩꯈꯣꯏ ꯄꯩꯁꯥ ꯂꯧꯊꯣꯛꯑ ꯁꯤꯖꯤꯟꯅꯔꯤ, ꯗꯤꯖꯥꯁꯇꯔꯒꯤ ꯐꯟ ꯑꯃ ꯂꯩ, ꯑꯗꯨꯅ ꯏꯃꯥꯔꯖꯦꯟꯁꯤꯗ ꯁꯤꯖꯤꯟꯅꯕ ꯌꯥꯅꯕ ꯃꯑꯣꯡꯗ ꯃꯤꯌꯥꯝꯒꯤ ꯑꯋꯥ ꯑꯅꯥꯗ ꯌꯦꯡꯁꯤꯟꯒꯅꯤ ꯍꯥꯏꯕ ꯑꯃꯗꯤ ꯑꯗꯨꯝ ꯍꯥꯏꯔꯛꯀꯅꯤ꯫ ꯑꯗꯨꯕꯨ ꯃꯔꯨꯑꯣꯏꯅ ꯂꯧꯃꯤꯒꯤꯗꯤ ꯑꯩꯈꯣꯏꯒꯤ ꯂꯧ ꯎꯕ ꯏꯆꯤꯟ ꯏꯅꯥꯎꯁꯤꯡ ꯍꯥꯏꯇꯥꯔꯦ, ꯃꯈꯣꯏꯒꯤ ꯑꯣꯏꯅꯗꯤ ꯑꯗꯨꯝ ꯈꯣꯟꯖꯦꯜ ꯈꯣꯜꯂꯥꯎꯁꯦ ꯑꯌꯥꯝꯕ ꯃꯇꯝꯗ ꯄꯣꯠ ꯁꯤꯠꯇ꯭ꯔꯦ, ꯅꯠꯇ꯭ꯔꯒ ꯄ꯭ꯔꯣꯕ꯭ꯂꯦꯝ ꯑꯣꯏꯔꯦ, ꯅꯠꯇ꯭ꯔꯒ ꯑꯩꯈꯣꯏ ꯏꯀꯪ ꯊꯣꯛꯑꯦ, ꯑꯗꯨ ꯇꯧꯔꯦ ꯍꯥꯏꯕꯗꯨ ꯑꯗꯨꯝ ꯇꯥꯕ ꯐꯪꯉꯦꯕꯀꯣ꯫ ꯑꯗꯣ ꯉꯥꯃꯤꯒꯤ ꯑꯣꯏꯅꯗꯤ ꯌꯥꯝ ꯀꯥ ꯍꯦꯟꯅ ꯀꯩꯅꯣ ꯇꯥꯕ ꯐꯪꯗꯕꯒꯤ ꯃꯑꯣꯡꯗ ꯍꯥꯏꯇꯥꯔꯦꯀꯣ ꯑꯣꯏ꯫ ꯑꯗꯨꯕꯨ ꯍꯟꯗꯛꯀꯤ ꯏꯆꯥꯎ ꯑꯃ, ꯍꯧꯖꯤꯛ ꯍꯧꯖꯤꯛ ꯂꯩꯔꯤꯕ ꯏꯆꯥꯎꯁꯦ, ꯑꯩꯅ ꯁꯨꯝ ꯈꯟꯕꯗ ꯃꯃꯥꯡꯒꯤ ꯊꯥꯗ ꯀꯩꯅꯣꯅ ꯆꯨꯔꯆꯥꯟꯄꯨꯔ ꯔꯣꯝꯗ ꯏꯁꯤꯡ ꯆꯥꯎꯈꯤꯕꯗꯒꯤ ꯂꯣꯛꯇꯥꯛ ꯄꯥꯠꯁꯤꯗ ꯑꯩꯈꯣꯏꯒꯤ ꯃꯣꯏꯔꯥꯡ ꯀꯩꯅꯣꯁꯦ, ꯃꯣꯏꯔꯥꯡ ꯈꯨꯅꯧ ꯀ꯭ꯋꯥꯛꯇꯥ ꯁ꯭ꯋꯥꯏꯗ ꯃꯃꯥꯡꯗ ꯊꯥ, ꯉꯁꯤꯗꯒꯤ ꯍꯞꯇꯥ 3 ꯃꯃꯥꯡ ꯍꯥꯏꯇꯥꯔꯦꯀꯣ, ꯍꯞꯇꯥ 4 ꯃꯃꯥꯡ, ꯁꯤꯒꯤ ꯑꯣꯔꯦꯟꯖ ꯑꯦꯂꯔꯠ ꯀꯩꯀꯥꯁꯦ ꯂꯩꯇ꯭ꯔꯤꯉꯩ ꯃꯃꯥꯡꯗ ꯏꯁꯤꯡ ꯆꯥꯎꯕꯒꯤ ꯃꯃꯤꯁꯦ ꯁꯨꯝ ꯐꯪꯈ꯭ꯔꯕꯅꯦꯕ꯫ ꯀ꯭ꯋꯥꯛꯇꯥꯗ ꯔꯤꯂꯤꯐ ꯀꯦꯝ ꯑꯃ, ꯁꯦꯔꯤꯒꯤꯗ ꯂꯩꯕ ꯔꯤꯂꯤꯐ ꯀꯦꯝꯗꯣ ꯊꯨꯝꯗꯅ, ꯑꯗꯨꯐꯥꯎ ꯊꯨꯝꯗꯅ ꯍꯣꯡꯗꯣꯛꯅꯈꯤꯕ ꯂꯩꯌꯦꯕꯀꯣ꯫ ꯑꯗꯨꯕꯨ ꯑꯩꯈꯣꯏꯒꯤꯁꯦ ꯄ꯭ꯔꯤꯄꯦꯔꯦꯇꯔꯤ, ꯀꯩ ꯍꯥꯏꯅꯤꯀꯣ, ꯏꯁꯤꯡ ꯏꯆꯥꯎꯒꯤ ꯑꯣꯏꯅ ꯄ꯭ꯔꯤꯄꯦꯔꯦꯁꯟꯁꯦ ꯈꯤꯇꯪ ꯋꯥꯠꯄ꯭ꯔꯥ, ꯑꯗꯒꯤ ꯐꯤꯁꯔꯤ ꯗꯤꯄꯥꯔꯠꯃꯦꯟꯅ ꯈꯤꯇꯪ ꯑꯈꯟꯅꯕ ꯃꯤꯠꯌꯦꯡ ꯑꯃ ꯍꯥꯏꯇꯥꯔꯦꯀꯣ, ꯑꯩꯈꯣꯏꯒꯤ ꯄꯥꯠꯁꯤꯡꯁꯦ ꯊꯨꯝꯖꯤꯜꯂꯛꯇꯧꯔꯦ ꯍꯥꯏ ꯇꯥꯔꯗꯤ ꯉꯥꯒꯤ ꯄ꯭ꯔꯣꯇꯦꯛꯁꯟꯁꯦ ꯊꯣꯛꯈꯤꯗꯅꯕ ꯑꯩꯈꯣꯏꯅ ꯀꯃꯥꯏꯅ ꯇꯧꯕ ꯌꯥꯏ, ꯀꯔꯝꯕ ꯑꯥꯏꯗꯤꯌꯥ, ꯁꯥꯏꯟꯇꯤꯁꯀꯤ ꯃꯈꯨꯠꯇ ꯌꯥꯝ ꯂꯩꯔꯦ ꯁꯤꯗꯤꯀꯣ, ꯀꯔꯝꯕ ꯑꯥꯏꯗꯤꯌꯥ ꯇꯧꯔꯒ ꯃꯁꯦ ꯑꯩꯈꯣꯏꯒꯤ ꯏꯁꯤꯡ ꯆꯥꯎꯔꯛꯄ ꯇꯥꯔꯒꯁꯨ ꯔꯤꯡꯕꯟ ꯁꯦꯝꯕ꯭ꯔꯥ ꯈꯣꯠꯄ꯭ꯔꯥ, ꯅꯠꯇ꯭ꯔꯒ ꯑꯩꯈꯣꯏ ꯖꯥꯂꯤ, ꯑꯩꯈꯣꯏ ꯍꯥꯄꯥꯒꯨꯝꯕ ꯇꯧꯔꯒ ꯊꯠꯄ ꯌꯥꯕ꯭ꯔꯥ, ꯑꯗꯣ ꯀꯃꯥꯏꯅ ꯇꯧꯔꯒ ꯇꯧꯕ ꯌꯥꯒꯦ ꯍꯥꯏꯕꯗꯣ, ꯃꯁꯤꯒꯤ ꯃꯇꯥꯡꯗ ꯁꯔꯀꯥꯔꯅ ꯑꯈꯟꯅꯕ ꯃꯤꯠꯌꯦꯡ ꯑꯃꯀꯣ, ꯇꯣꯞ ꯇꯣꯞꯄ ꯃꯤꯠꯌꯦꯡ ꯑꯃ ꯍꯥꯏꯇꯥꯔꯦꯀꯣ, ꯃꯁꯤ ꯌꯦꯡꯕ ꯑꯃ ꯗꯔꯀꯥꯔ ꯑꯣꯏꯌꯦꯕ꯫ ꯃꯔꯝꯗꯤ ꯀꯩꯅꯣ ꯍꯥꯏꯀꯥꯟꯗ ꯏꯁꯤꯡ ꯏꯆꯥꯎ ꯊꯣꯛꯄ ꯃꯇꯝꯗ ꯊꯣꯛꯏ ꯄ꯭ꯔꯣꯕ꯭ꯂꯦꯝꯁꯦ, ꯄꯨꯈ꯭ꯔꯤꯗ, ꯉꯥꯃꯤꯁꯤꯡꯒꯤ ꯑꯣꯏꯅꯗꯤ ꯄꯨꯈ꯭ꯔꯤꯗ ꯉꯥꯁꯦ ꯏꯁꯤꯡꯅ ꯍꯦꯟꯒꯠꯂꯛꯇꯅ ꯉꯥ ꯆꯠꯈꯤꯕ ꯈꯛꯇ ꯅꯠꯇꯦꯕꯀꯣ꯫ ꯏꯁꯤꯡꯁꯤꯅ ꯅꯦꯝꯅ ꯂꯩꯇꯥꯔꯁꯨ, ꯅꯣꯡꯁꯦ ꯌꯥꯝ ꯀꯟꯅ ꯆꯨꯔꯛ ꯇꯥꯔꯗꯤ, ꯆꯍꯤ ꯈꯨꯗꯤꯡꯒꯤ, ꯀꯨꯝ ꯈꯨꯗꯤꯡꯒꯤ ꯊꯣꯛꯄ ꯄ꯭ꯔꯣꯕ꯭ꯂꯦꯝꯅꯦꯕꯁꯦ꯫ ꯑꯩꯈꯣꯏꯒꯤ ꯉꯥꯒꯤ ꯄꯨꯈ꯭ꯔꯤꯁꯤꯗ ꯏꯁꯤꯡ ꯃꯆꯨꯝ ꯇꯥꯁꯜꯂꯛꯄꯗꯒꯤ ꯑꯩꯈꯣꯏꯒꯤ ꯇꯣꯉꯥꯟ ꯇꯣꯉꯥꯟꯕ ꯂꯧꯐꯝꯁꯤꯡꯗ ꯁꯤꯖꯤꯟꯅꯈꯤꯕ ꯀꯦꯃꯤꯀꯦꯜ ꯐꯔꯇꯤꯂꯥꯏꯖꯔꯁꯤꯡ, ꯑꯗꯒꯤ ꯀꯥꯞꯈꯤꯕ ꯀꯩꯅꯣꯁꯤꯡ, ꯍꯤꯗꯥꯛꯁꯤꯡ, ꯃꯗꯨꯒꯤ ꯃꯆꯨꯝꯗꯨꯅ ꯄꯨꯈ꯭ꯔꯤꯗ ꯇꯥꯁꯜꯂꯛꯑꯀꯥꯟꯗ ꯉꯥꯁꯤꯡꯁꯦ ꯁꯤꯔ ꯁꯤꯔ ꯇꯥꯎꯈꯠꯂꯛꯄꯒꯤ ꯄ꯭ꯔꯣꯕ꯭ꯂꯦꯝꯁꯦ ꯑꯗꯨꯝ ꯆꯍꯤ ꯈꯨꯗꯤꯡꯒꯤ ꯊꯣꯛ ꯂꯩꯔꯕꯅꯦꯕꯁꯦ꯫ ꯑꯗꯨꯅ ꯃꯁꯤꯒꯤ ꯃꯇꯥꯡꯗ ꯁ꯭ꯇꯦꯠꯁꯤꯒꯤ ꯑꯣꯏꯕ ꯉꯁꯥꯏꯒꯤ ꯑꯩꯈꯣꯏꯒꯤ, ꯀꯩ ꯍꯥꯏꯅꯤꯀꯣ, ꯏꯁꯥꯒꯤ ꯁꯦꯟꯊꯣꯛ ꯂꯝꯕꯤ ꯌꯥꯝ ꯂꯩꯖꯗꯕ ꯁ꯭ꯇꯦꯠ ꯑꯃ, ꯁꯤꯒꯨꯝꯕ ꯊꯕꯛ ꯁꯨꯖꯔꯤꯕ, ꯅꯣꯝꯖꯔꯤꯕꯁꯤꯡꯁꯤꯒꯤ ꯑꯣꯏꯕ ꯇꯣꯞ ꯇꯣꯞ ꯇꯣꯞꯄ ꯄꯣꯂꯤꯁꯤ ꯑꯃ, ꯄ꯭ꯔꯣꯒ꯭ꯔꯥꯝ ꯑꯃ ꯑꯩꯈꯣꯏ ꯁ꯭ꯇꯦꯠꯁꯤꯅ ꯄ꯭ꯔꯤꯀꯣꯁꯅꯔꯤ ꯅꯠꯇꯕꯗꯀꯣ, ꯄ꯭ꯔꯤꯀꯣꯁꯅꯔꯤ ꯃꯦꯖꯔꯁꯨ ꯃꯦꯖꯔꯅꯤ, ꯑꯗꯨꯒ ꯃꯁꯤꯒꯤ ꯑꯣꯏꯕ ꯀꯣꯟꯀ꯭ꯔꯤꯠ ꯑꯣꯏꯕ ꯁ꯭ꯇꯦꯞ ꯑꯃ ꯂꯧꯕ ꯌꯥꯅꯕ ꯁꯤꯒꯨꯝꯕ ꯊꯣꯛꯂꯛꯄ ꯃꯇꯝꯗ ꯀꯃꯥꯏꯅ ꯇꯧꯅꯤ, ꯏꯀꯪ ꯊꯣꯛꯂꯛꯄ ꯃꯇꯝꯗ ꯀꯃꯥꯏꯅ ꯇꯧꯅꯤ, ꯅꯣꯡꯖꯨ ꯄꯟꯊꯥ ꯈꯨꯗꯤꯡꯒꯤ ꯑꯩꯈꯣꯏꯒꯤ ꯁꯤꯗ ꯊꯣꯛꯏꯕ ꯉꯥꯒꯤ ꯑꯣꯏꯕ ꯂꯣꯁ, ꯑꯗꯒꯤ ꯂꯧꯎ ꯁꯤꯡꯎꯕꯗ ꯊꯣꯛꯏꯕ ꯂꯣꯁꯁꯦ ꯀꯃꯥꯏꯅ ꯃꯦꯀꯞ ꯇꯧꯅꯤ, ꯃꯣꯏꯗ ꯀꯝꯄꯦꯟꯁꯦꯠ ꯇꯧꯕ ꯈꯛꯇ ꯅꯠꯇꯕꯀꯣ, ꯃꯁꯤ ꯊꯣꯛꯇꯅꯕ ꯀꯔꯤ ꯇꯧꯕ ꯌꯥꯏ ꯍꯥꯏꯕꯗꯣ ꯁꯔꯀꯥꯔꯅ ꯍꯧꯖꯤꯛ ꯊꯣꯛꯏꯕ ꯀ꯭ꯔꯥꯏꯁꯤꯁꯁꯤꯒꯤ ꯃꯅꯨꯡꯗ ꯇꯣꯉꯥꯟ ꯇꯣꯉꯥꯟꯕ ꯀꯃꯤꯇꯤ ꯑꯗꯒꯤ ꯁꯥꯏꯟꯇꯤꯁꯁꯤꯡꯗꯒꯤ, ꯑꯩꯈꯣꯏ ꯃꯅꯤꯄꯨꯔ ꯁꯥꯏꯟꯇꯤꯁ ꯑꯍꯩꯕ ꯌꯥꯝ ꯂꯩ, ꯐꯣꯔꯦꯟꯗ ꯂꯩꯈꯤꯕꯁꯨ ꯃꯌꯥꯝ ꯂꯩꯔꯦ, ꯃꯈꯣꯏꯗꯒꯤ ꯑꯣꯄꯤꯅꯤꯌꯟ ꯀꯩꯀꯥ ꯂꯧꯗꯅ ꯈꯣꯠꯇꯅ ꯇꯧꯔꯒ ꯃꯁꯤ ꯐꯟ ꯃꯣꯏꯗ ꯀꯝꯄꯦꯟꯁꯦꯠ ꯇꯧꯕ, ꯍꯥꯏꯕꯗꯤ ꯑꯩꯒꯤ ꯂꯥꯈ 1ꯒꯤ ꯄꯣꯠ ꯃꯥꯡꯉꯦ ꯍꯥꯏꯔꯒ ꯁꯔꯀꯥꯔꯅ 40,000 ꯀꯝꯄꯦꯟꯁꯦꯠ ꯇꯧꯔꯒ ꯑꯩꯈꯣꯏꯅ ꯍꯔꯥꯎꯔꯒ ꯂꯩꯊꯣꯛꯄꯗꯣ ꯅꯠꯇꯕꯀꯣ, ꯁꯤꯒꯤ ꯑꯣꯏꯕ ꯀꯣꯟꯀ꯭ꯔꯤꯠ ꯑꯣꯏꯕ ꯄꯣꯠ ꯑꯃꯈꯛ ꯗꯤꯃꯥꯟ ꯇꯧꯕꯒꯤ ꯃꯊꯧꯗꯤ ꯇꯥꯕꯅꯦ꯫ ꯑꯗꯣ ꯃꯁꯤꯗ ꯑꯩꯈꯣꯏꯅ ꯍꯧꯖꯤꯛ ꯈꯕꯔꯗ ꯌꯥꯎꯔꯤꯁꯤꯗꯤ ꯀꯩꯅꯣ, ꯏꯊꯥꯏ ꯕꯦꯔꯦꯖ ꯍꯥꯡꯗꯣꯛꯑꯣ, ꯑꯗꯒꯤ ꯉꯁꯥꯏꯒꯤ ꯑꯩꯈꯣꯏꯗ ꯀꯝꯄꯦꯟꯁꯦꯠ, ꯑꯩꯈꯣꯏꯒꯤ ꯂꯣꯁꯁꯦ ꯀꯝꯄꯦꯟꯁꯦꯠ ꯇꯧ ꯍꯥꯏꯕ ꯈꯛꯇꯅꯦꯕꯀꯣ꯫ ꯁꯤꯒꯤꯁꯨ ꯋꯥꯡꯃꯗ ꯈꯔ ꯂꯧꯃꯤ ꯏꯆꯤꯟ ꯏꯅꯥꯎꯁꯤꯡꯁꯤꯅ ꯌꯦꯡꯕ ꯑꯃ ꯆꯪꯉꯦꯕꯀꯣ꯫ ꯑꯩꯈꯣꯏꯒꯤ, ꯀꯩ ꯍꯥꯏꯅꯤ, ꯁꯤꯒꯨꯝꯕ ꯄꯣꯠꯁꯤꯡꯁꯦ ꯃꯇꯨꯡ ꯃꯅꯥꯎ ꯊꯣꯛꯇꯅꯕ ꯁꯔꯀꯥꯔꯅ ꯀꯔꯤ ꯀꯔꯤ ꯁ꯭ꯇꯦꯞ ꯂꯧꯈꯠꯄ ꯌꯥꯏ, ꯁꯤꯒꯤ ꯑꯣꯏꯕ ꯋꯥꯔꯛꯁꯣꯞꯁꯤꯡ, ꯀꯣꯟꯐ꯭ꯔꯦꯟꯁꯁꯤꯡ, ꯑꯗꯒꯤ ꯔꯤꯁꯔꯁ, ꯐꯤꯁꯔꯤꯒꯤ ꯏꯟꯁꯇꯤꯇ꯭ꯌꯨꯠꯁꯤꯡꯗ ꯃꯣꯏ ꯀꯃꯥꯏ ꯀꯃꯥꯏꯅ ꯇꯧꯗꯅ ꯁꯤꯒꯤ ꯊꯕꯛꯁꯤꯡꯁꯦ ꯀꯃꯥꯏꯅ ꯇꯧꯔ ꯂꯧꯈꯠꯂꯤ, ꯑꯗꯒꯤ ꯑꯟꯙ꯭ꯔꯔꯣꯝꯗꯁꯨ ꯅꯣꯡ ꯑꯗꯨꯝ ꯆꯥꯎꯏ, ꯏꯁꯤꯡ ꯆꯥꯎꯏ, ꯑꯗꯒꯤ ꯑꯁꯥꯝ ꯉꯥ ꯑꯗꯨꯝ ꯐꯖꯅ ꯄꯨꯊꯣꯛꯏ, ꯋꯦꯁ ꯕꯦꯡꯒꯥꯜ ꯄꯨꯊꯣꯛꯏ, ꯑꯗ ꯃꯣꯏꯒꯤꯗꯅ ꯀꯃꯥꯏꯅ ꯇꯧꯔꯒ ꯍꯦꯟꯗꯜ ꯇꯧꯖꯥꯠꯅꯣ, ꯑꯩꯈꯣꯏꯅ ꯍꯦꯟꯗꯜ ꯇꯧꯕ ꯉꯝꯗ꯭ꯔꯤꯁꯤꯅ ꯀꯩꯒꯤꯅꯣ ꯀꯥꯏꯁꯦ ꯁ꯭ꯇꯗꯤ ꯑꯃ ꯇꯧꯕ ꯑꯃ ꯆꯪꯉꯦꯕꯀꯣ꯫ ꯁꯤꯒꯨꯝꯕ ꯁ꯭ꯇꯗꯤ ꯈꯔ ꯁꯔꯀꯥꯔꯗ ꯇꯧꯍꯟꯅꯤꯡꯕꯒꯤ ꯋꯥꯈꯜꯂꯣꯟꯗꯣ ꯈꯤꯇꯪ ꯃꯤꯠꯌꯦꯡ ꯁꯥꯟꯅ ꯌꯦꯡꯀꯥꯟꯗ ꯑꯗꯨꯃꯥꯏꯅ ꯂꯩꯒꯗ꯭ꯔꯥ ꯍꯥꯏꯅ ꯑꯩ ꯁꯨꯃꯥꯏꯅ ꯊꯝꯖꯒꯦ꯫ ꯌꯥꯝ ꯅꯨꯡꯉꯥꯏꯖꯩ ꯑꯣꯖꯥ꯫ ꯃꯊꯪꯁꯤꯅ ꯉꯔꯥꯡꯁꯦ ꯑꯩꯈꯣꯏꯒꯤ ꯃꯅꯤꯄꯨꯔꯒꯤ ꯂꯣꯟꯒꯤ ꯅꯨꯃꯤꯠꯁꯦ ꯌꯥꯝꯅ ꯄꯥꯛ ꯁꯟꯅ ꯇꯣꯉꯥꯟ ꯇꯣꯉꯥꯟꯕ ꯂꯨꯞꯁꯤꯡ ꯑꯃꯗꯤ ꯑꯩꯈꯣꯏ ꯃꯅꯤꯄꯨꯔꯒꯤ ꯁ꯭ꯇꯦꯠ ꯂꯩꯉꯥꯛꯅꯁꯨ ꯁꯤꯟꯗꯨꯅ ꯄꯥꯡꯊꯣꯛꯈꯤꯕꯒꯤ ꯄꯥꯎ ꯑꯃꯈꯛ ꯊꯦꯡꯅꯖꯩ꯫ ꯑꯩꯈꯣꯏꯒꯤ ꯃꯅꯤꯄꯨꯔꯤ ꯂꯣꯟꯁꯤꯅ ꯅꯤꯄꯥꯜꯁꯨꯕ ꯁꯦꯗꯨꯜꯗ ꯆꯟꯈꯤꯕꯒꯤ 33ꯔꯛ ꯁꯨꯕ ꯑꯩꯈꯣꯏ ꯃꯅꯤꯄꯨꯔꯤ ꯂꯦꯡꯒ꯭ꯋꯦꯖ ꯗꯦ ꯉꯔꯥꯡ ꯄꯥꯡꯊꯣꯛꯈꯤꯕꯒꯤ ꯋꯥꯐꯝꯁꯤꯗ ꯑꯩꯈꯣꯏꯒꯤ MLA ꯒꯣꯕꯤꯟꯗꯥꯁꯅ ꯌꯦꯠꯄꯤꯅꯕ ꯌꯥꯝꯕꯗꯒꯤ ꯃꯅꯤꯄꯨꯔ ꯂꯣꯟꯁꯦ ꯆꯥꯎꯈꯠꯄ ꯊꯤꯟꯊꯕꯅꯤ ꯍꯥꯏꯕ ꯋꯥꯐꯝ ꯑꯃꯈꯛ ꯐꯣꯡꯗꯣꯔꯛꯏ꯫ ꯍꯧꯖꯤꯛ ꯍꯧꯖꯤꯛ ꯂꯩꯔꯤꯕ ꯑꯩꯈꯣꯏꯒꯤ ꯃꯅꯤꯄꯨꯔꯁꯤꯗ ꯃꯅꯤꯄꯨꯔꯤ ꯂꯣꯟꯒꯤ ꯂꯩꯔꯤꯕ ꯊꯥꯛꯁꯦ, ꯑꯣꯖꯥ, ꯁꯤ ꯀꯃꯥꯏꯅ ꯌꯦꯡꯕꯤꯕ ꯌꯥꯏ? ꯑꯗꯒꯤ ꯑꯩꯈꯣꯏꯒꯤ MLAꯒꯤ ꯋꯥꯐꯝꯁꯦ ꯁꯤꯅ ꯑꯃꯨꯛ ꯀꯃꯥꯏꯅ ꯌꯦꯡꯕꯤꯕ ꯌꯥꯏ? ꯑꯩꯈꯣꯏ ꯃꯁꯦ ꯑꯩꯅ ꯍꯧꯖꯤꯛ ꯀꯩ ꯍꯥꯏꯅꯤꯀꯣ, ꯃꯁꯤ ꯑꯩꯒꯤ ꯄꯔꯁꯣꯅꯦꯜ ꯑꯣꯄꯤꯅꯤꯌꯟ ꯑꯣꯏꯅ ꯍꯥꯏꯇꯥꯔꯦꯀꯣ, ꯑꯩꯈꯣꯏꯅ ꯁꯦꯗꯨꯜꯗ ꯆꯟꯈꯤꯕ ꯃꯇꯝꯁꯦ, ꯁꯦꯗꯨꯜꯗ ꯆꯟꯈꯤꯕꯁꯦ ꯑꯩꯈꯣꯏ ꯑꯉꯥꯡ ꯑꯣꯏꯔꯤ ꯍꯥꯏꯇꯥꯔꯦꯀꯣ꯫ ꯑꯩꯈꯣꯏ ꯑꯉꯥꯡ ꯑꯣꯏꯔꯤ, ꯑꯩꯈꯣꯏ ꯏꯊꯛ ꯑꯍꯟꯁꯤꯡꯅ ꯌꯥꯝꯅ ꯆꯦꯟ ꯆꯣꯡꯗꯅ, ꯑꯗꯒꯤ ꯁꯦꯀ꯭ꯔꯤꯐꯥꯏꯁ ꯑꯆꯧꯕ, ꯏꯚꯟ ꯑꯗꯨꯒꯤ ꯃꯇꯝꯗꯨꯗ ꯑꯩꯅ ꯁꯨꯝ ꯅꯤꯡꯁꯤꯡꯖꯕꯗ, ꯑꯩꯈꯣꯏꯒꯤ ꯃꯁꯤꯒꯤ ꯂꯣꯟꯁꯤꯒꯤ ꯃꯇꯥꯡꯗꯀꯣ, ꯃꯁꯤꯒꯤ ꯂꯣꯟꯁꯤꯕꯨ ꯁꯦꯗꯨꯜꯗ ꯆꯜꯂꯣꯅ ꯇꯧꯕꯗ ꯑꯩꯈꯣꯏ ꯌꯥꯝꯅ ꯏꯅꯔꯖꯦꯇꯤꯛ ꯑꯣꯏꯕ, ꯌꯥꯝ ꯏꯟꯇꯦꯂꯦꯛꯆꯨꯋꯦꯜꯁꯤꯡ ꯑꯣꯏꯔꯝꯒꯗꯕ ꯉꯁꯤꯒꯤ ꯅꯨꯃꯤꯠꯇꯀꯣ, ꯑꯗꯨꯒꯨꯝꯕ ꯃꯤꯑꯣꯏ ꯀꯌꯥꯅ ꯃꯥꯒꯤ ꯃꯥꯒꯤ ꯄꯔꯤꯈꯥꯐꯥꯎ ꯊꯥꯗꯒꯩ ꯑꯦꯛꯖꯥꯝ ꯕꯣꯏꯀꯣꯠ ꯇꯧꯈꯤꯕ, ꯆꯍꯤ ꯑꯃꯅꯤꯁꯤꯗ ꯑꯩꯈꯣꯏ ꯄꯔꯤꯈꯥ ꯊꯥꯔꯣꯏ, ꯑꯩꯈꯣꯏꯅ ꯍꯥꯏꯁꯦ ꯇꯥꯕꯤꯗ ꯇꯥꯔꯗꯤ ꯊꯥꯔꯣꯏ ꯀꯥꯏꯅ ꯇꯧꯈꯤꯕ ꯆꯍꯤ ꯌꯥꯎꯈ꯭ꯔꯕꯅꯤꯀꯣ꯫ ꯑꯗꯨꯒꯤ ꯖꯦꯅꯦꯔꯦꯁꯟꯗꯣ ꯍꯧꯖꯤꯛ ꯑꯩꯅ ꯈꯟꯕꯗ ꯃꯣꯏ ꯍꯧꯖꯤꯛ 55, 60 ꯌꯔꯁꯀꯨꯝꯕꯒꯤ ꯑꯗꯥꯏ ꯔꯦꯟꯖꯗ ꯂꯩꯔꯗ꯭ꯔꯥ ꯍꯥꯏꯅ ꯈꯜꯂꯦꯀꯣ꯫ 55, 60 ꯑꯗꯥꯏꯗ ꯂꯩꯒꯗꯕ ꯃꯥꯜꯂꯦ꯫ ꯑꯗꯣ ꯍꯧꯖꯤꯛ ꯂꯥꯛꯏꯕ ꯂꯣꯟꯒꯤ ꯗꯤꯕꯂꯞꯃꯦꯟꯁꯦ ꯍꯧꯖꯤꯛꯀꯤ ꯑꯣꯅꯔꯦꯕꯜ ꯃꯤꯅꯤꯁꯇꯔꯅ ꯍꯥꯏꯕꯤꯔꯤꯁꯦ ꯑꯩ ꯋꯥꯈꯜꯗ ꯌꯥꯝ ꯆꯨꯝꯕ꯭ꯔꯦꯅ ꯈꯜꯂꯦ꯫ ꯑꯩꯈꯣꯏ ꯆꯤꯟꯗꯗꯤ ꯑꯩꯈꯣꯏ ꯃꯁꯦꯟꯁꯦ ꯄꯨꯟꯁꯤꯟꯅꯧ, ꯄꯨꯟꯁꯤꯟꯅꯧ ꯁꯨꯝ ꯍꯥꯏꯕꯀꯣ, ꯑꯗꯨꯒ ꯂꯣꯟꯒꯤ ꯃꯇꯥꯡ ꯌꯧꯔꯛ ꯇꯥꯔꯗꯤ ꯑꯃꯨꯛ ꯈꯤꯇꯪ, ꯀꯩ ꯍꯥꯏꯅꯤ, ꯀꯣꯝꯄ꯭ꯂꯤꯀꯦꯇꯦꯠ ꯑꯣꯏꯕ ꯇꯥꯟꯖꯥ ꯑꯃ ꯂꯥꯛꯑꯦꯕ꯫ ꯀꯩꯅꯣ ꯁꯤꯗꯤ ꯂꯤꯇꯔꯦꯆꯔ ꯑꯗꯒꯤ ꯗꯣꯀꯨꯃꯦꯟ ꯃꯌꯥꯝ ꯏꯟꯚꯣꯜꯕ ꯇꯧꯕꯅꯤꯅꯀꯣ, ꯀꯅꯥꯅ ꯍꯥꯏꯕꯅ ꯑꯩꯈꯣꯏꯅ ꯂꯧꯗꯣꯏꯅꯣ, ꯀꯅꯥꯅ ꯆꯨꯝꯗꯣꯏꯅꯣ ꯍꯥꯏꯕꯁꯦ ꯃꯁꯤꯒꯤ ꯃꯇꯥꯡꯁꯤꯗ ꯃꯔꯨꯑꯣꯏꯅ ꯑꯩꯈꯣꯏꯒꯤ ꯃꯅꯤꯄꯨꯔꯁꯤꯅ ꯑꯩꯈꯣꯏꯒꯤ ꯂꯩꯔꯤꯕ ꯑꯣꯖꯥꯁꯤꯡ ꯍꯥꯏꯇꯥꯔꯦ, ꯃꯩꯇꯩ ꯃꯌꯦꯛꯁꯦ ꯄꯨꯔꯥ ꯑꯅꯧꯕ ꯂꯣꯟ ꯑꯃ ꯑꯣꯏꯅ ꯆꯪꯉꯛꯄꯒꯤ ꯇꯥꯏꯞꯇꯀꯣ, ꯑꯩꯈꯣꯏ ꯊꯥꯏꯅꯗꯒꯤ ꯂꯩꯔꯕ ꯂꯣꯟ ꯑꯣꯏꯅ ꯂꯥꯛꯇꯕ, ꯑꯩꯈꯣꯏꯒꯤ ꯑꯅꯧꯕ ꯁꯦꯗꯨꯜ ꯆꯟꯈ꯭ꯔ ꯃꯇꯨꯡꯗ ꯑꯩꯈꯣꯏꯒꯤ ꯁ꯭ꯀꯨꯜꯁꯤꯡꯗ, ꯑꯗꯩ ꯑꯦꯝꯁꯨꯅ ꯀꯩꯀꯥꯅ, ꯃꯇꯝꯗꯨꯗ ꯑꯦꯝꯁꯨ ꯃꯊꯟꯇ ꯂꯩꯕꯗꯧꯅ ꯇꯧꯋꯤꯀꯣ꯫ ꯑꯗꯨꯝ ꯃꯇꯝꯗꯨꯗ ꯑꯩꯈꯣꯏꯒꯤ ꯏꯅꯤꯁꯤꯌꯦꯇꯤꯞ ꯂꯧꯔꯒ ꯂꯣꯟꯁꯤꯡꯁꯦ ꯇꯥꯛꯄꯤꯅꯕ, ꯇꯝꯕꯤꯅꯕ ꯍꯣꯠꯅꯔꯛꯄꯗ ꯑꯩꯅ ꯄꯨꯊꯣꯛꯏꯕ ꯃꯌꯦꯛꯁꯤꯅ ꯆꯨꯝꯃꯤ, ꯑꯗꯨꯒ ꯃꯥꯅ ꯄꯨꯊꯣꯛꯏꯕ ꯃꯌꯦꯛꯁꯤꯅ ꯆꯨꯝꯃꯤ ꯍꯥꯏꯕꯒꯤ ꯃꯑꯣꯡꯗ ꯂꯣꯟ ꯏꯌꯦꯛꯁꯦ ꯑꯩꯅ ꯄꯨꯊꯣꯛꯄꯒꯤ ꯃꯑꯣꯡꯗ ꯆꯠꯈ꯭ꯔꯒꯗꯤ ꯑꯗꯨꯒꯤ ꯕꯦꯔꯥ ꯑꯃꯗꯤ ꯂꯩꯕꯀꯣ꯫ ꯑꯗꯨꯕꯨ ꯃꯁꯤ ꯍꯧꯖꯤꯛ ꯌꯦꯡꯀꯥꯟꯗ ꯑꯩꯈꯣꯏ ꯉꯔꯥꯡ ꯅꯍꯥꯟ ꯀꯩꯅꯣꯅ, ꯑꯣꯅꯔꯦꯕꯜ MP Leishemba ꯁꯅꯥꯖꯥꯎꯕꯅ ꯃꯍꯥꯛꯅ ꯍꯥꯏꯕ ꯀ꯭ꯂꯥꯁꯤꯀꯦꯜ ꯂꯦꯡꯒ꯭ꯋꯦꯖꯇ ꯆꯟꯒꯅꯤ ꯍꯥꯏꯕꯁꯦ, ꯁꯤꯒꯤ ꯀ꯭ꯔꯥꯏꯇꯦꯔꯤꯌꯥꯗ ꯆꯪꯕ ꯍꯧꯔꯛ ꯇꯥꯔꯒꯗꯤ ꯃꯥꯒꯤ ꯍꯧꯖꯤꯛꯀꯤ ꯑꯩꯈꯣꯏꯅ ꯌꯦꯠꯅꯔꯤꯕ ꯃꯔꯩꯁꯤꯒꯤ ꯂꯤꯂꯥꯁꯦ ꯄꯨꯔꯥ ꯇꯣꯉꯥꯟꯕ ꯑꯦꯡꯒꯜ ꯑꯃꯗ ꯆꯠꯈ꯭ꯔꯅꯦꯕꯀꯣ꯫ ꯏꯟꯗꯤꯌꯟ ꯀ꯭ꯂꯥꯁꯤꯀꯦꯜ ꯂꯦꯡꯒ꯭ꯋꯦꯖꯇ ꯆꯜꯂꯤꯁꯦ ꯂꯣꯟ ꯇꯔꯨꯛ ꯈꯛꯇ ꯑꯣꯏꯔꯝꯒꯅꯦꯕ꯫ ꯇꯥꯃꯤꯜꯅꯦ, ꯇꯦꯂꯨꯒꯨꯅꯦ, ꯁꯪꯁꯀ꯭ꯔꯤꯠꯅꯦ, ꯀꯟꯅꯗꯅꯦ, ꯑꯗꯒꯤ ꯃꯂꯌꯥꯂꯝꯅꯦꯀꯣ, ꯑꯗꯨꯒ ꯎꯔꯤꯌꯥꯒꯅꯦꯕ ꯆꯜꯂꯤꯁꯦꯀꯣ꯫ ꯁꯤꯒꯤ ꯃꯊꯛꯇ ꯑꯃꯨꯛ ꯀꯩꯅꯣꯁꯦ, ꯉꯁꯥꯏꯒꯤ ꯀꯩ ꯍꯥꯏꯅꯤ, ꯃꯥꯒꯤ ꯍꯧꯖꯤꯛꯀꯤ ꯏꯟꯗꯤꯌꯟ ꯀ꯭ꯂꯥꯁꯤꯀꯦꯜ ꯂꯦꯡꯒ꯭ꯋꯦꯖꯇ ꯆꯟꯒꯦ ꯍꯥꯏ ꯇꯥꯔꯗꯤ ꯅꯪ ꯃꯥꯒꯤꯁꯦ ꯌꯥꯝꯗ꯭ꯔꯕꯗ 2000 ꯇꯨ 3000, 1500ꯇꯩꯅ 2000 ꯌꯔꯁꯀꯤ ꯃꯥꯒꯤ ꯂꯤꯇꯔꯦꯆꯔ ꯂꯩꯒꯗꯕꯅꯦꯕꯀꯣ, ꯍꯤꯁꯇ꯭ꯔꯤ ꯂꯩꯒꯗꯕꯅꯦꯕ ꯂꯣꯟꯁꯤꯒꯤꯀꯣ꯫ ꯑꯗꯨ ꯇꯥꯔꯗꯤ ꯑꯩꯈꯣꯏꯒꯤ ꯁ꯭ꯇꯦꯠꯁꯤꯒꯤ ꯑꯣꯏꯅꯗꯤ ꯑꯩꯈꯣꯏ ꯃꯅꯤꯄꯨꯔꯤ ꯂꯣꯟꯁꯦ, ꯃꯤꯇꯩꯂꯣꯟ ꯍꯥꯏꯇꯥꯔꯦꯀꯣ, ꯃꯅꯤꯄꯨꯔꯤ ꯂꯣꯟ ꯍꯥꯏꯕꯗꯤ ꯑꯩ ꯋꯥꯈꯜꯗ ꯈꯤꯇꯪ ꯂꯥꯟꯒꯗ꯭ꯔꯥ ꯍꯥꯏꯅ ꯈꯜꯂꯤꯀꯣ꯫ ꯑꯗꯨ ꯃꯤꯇꯩꯂꯣꯟꯁꯦ ꯀꯩꯅꯣ ꯍꯥꯏꯗꯤ ꯑꯩꯈꯣꯏ ꯇꯣꯉꯥꯟ ꯇꯣꯉꯥꯟꯕ ꯐꯨꯔꯨꯞꯅ ꯈꯣꯟꯗꯥꯕꯅꯤꯅ ꯃꯅꯤꯄꯨꯔꯤ ꯍꯥꯏ ꯇꯥꯔꯗꯤ ꯃꯅꯤꯄꯨꯔ ꯂꯩꯕ ꯑꯄꯨꯟꯕ ꯂꯩꯔꯤꯕ ꯐꯨꯔꯨꯞ ꯈꯨꯗꯤꯡꯃꯛꯅꯤ꯫ ꯑꯗꯨꯒ ꯃꯩꯇꯩꯂꯣꯟ ꯍꯥꯏꯇꯥꯔꯒꯗꯤ ꯑꯃꯨꯛ ꯑꯩꯈꯣꯏ ꯃꯩꯇꯩ ꯏꯌꯦꯛ ꯑꯣꯏꯅ ꯁꯤꯖꯤꯟꯅꯔꯤꯕ ꯂꯣꯟꯁꯤꯅꯦꯅ ꯂꯧꯒꯗ꯭ꯔꯥ ꯍꯥꯏꯅ ꯑꯩ ꯑꯗꯨꯃꯥꯏꯅ ꯈꯟꯖꯩ꯫ ꯑꯗꯨꯒ ꯉꯁꯥꯏꯒꯤ ꯃꯁꯤꯒꯤ ꯍꯤꯁꯇ꯭ꯔꯤꯁꯦ 1500 ꯇꯨ 2000 ꯌꯔꯁꯀꯤ ꯑꯣꯏꯕ ꯃꯥꯒꯤ ꯀ꯭ꯔꯣꯅꯤꯀꯜ ꯍꯥꯏꯇꯥꯔꯦ, ꯍꯤꯁꯇ꯭ꯔꯤ ꯂꯩꯒꯗꯕꯅꯦꯕꯀꯣ꯫ ꯑꯗꯨꯒꯤ ꯃꯊꯛꯇ ꯑꯃꯨꯛꯀ ꯉꯁꯥꯏꯒꯤ ꯂꯤꯇꯔꯦꯆꯔꯁꯦ ꯌꯥꯝꯅ ꯂꯥꯔꯖ ꯑꯣꯏꯕꯀꯣ, ꯑꯩꯈꯣꯏꯅ ꯁꯦꯝꯖꯤꯟ ꯁꯥꯖꯤꯟꯕ ꯅꯠꯇꯕ, ꯊꯥꯏꯅꯒꯤ ꯂꯤꯇꯔꯦꯆꯔ ꯃꯌꯥꯝ ꯑꯃ ꯐꯪꯒꯗꯕꯅꯤ꯫ Then ꯉꯁꯥꯏꯒꯤ ꯂꯤꯇꯔꯦꯂꯤ ꯍꯧꯖꯤꯛꯀꯤ ꯂꯤꯇꯔꯦꯆꯔ ꯍꯦꯔꯤꯇꯦꯖ ꯂꯩꯒꯗꯕꯅꯤ꯫ ꯑꯗꯒꯤ ꯃꯁꯤꯗ ꯍꯥꯏꯔꯤꯁꯦ ꯑꯩꯈꯣꯏꯒꯤ ꯗꯤꯁꯀꯟꯇꯤꯅ꯭ꯌꯨꯇꯤ ꯕꯤꯇ꯭ꯋꯤꯟ ꯀ꯭ꯂꯥꯁꯤꯀꯦꯜ ꯂꯦꯡꯒ꯭ꯋꯦꯖꯦꯁ, ꯑꯗꯨꯒ ꯃꯥꯒꯤ ꯂꯦꯇꯔ ꯐꯣꯔꯝꯗ ꯑꯣꯐꯁꯨꯠ, ꯑꯗꯒꯤ ꯃꯥꯒꯤ ꯀꯩ ꯍꯥꯏꯇꯥꯔꯦ, ꯅꯤꯌꯣꯝ ꯀꯣ, ꯀ꯭ꯂꯥꯁꯤꯀꯦꯜ ꯂꯦꯡꯒ꯭ꯋꯦꯖꯀꯤꯁꯤꯗ ꯌꯥꯝꯅ ꯗꯤꯁꯇꯤꯡ ꯑꯣꯏꯕ, ꯃꯣꯗꯔꯟꯁꯤꯒ ꯌꯥꯝ ꯊꯤꯅ ꯈꯦꯠꯅꯕ ꯍꯥꯏꯇꯥꯔꯦꯀꯣ, ꯗꯤꯁꯇꯤꯡ ꯑꯣꯏꯕ ꯄꯣꯠ ꯂꯩꯒꯗꯕꯅꯤ ꯍꯥꯏꯕꯅꯤ꯫ ꯑꯗꯨꯅ ꯉꯁꯥꯏꯒꯤ ꯀꯩꯅꯣꯅ, ꯑꯣꯅꯔꯦꯕꯜ ꯃꯤꯅꯤꯁꯇꯔ ꯑꯗꯒꯤ ꯉꯁꯥꯏꯒꯤ ꯑꯣꯅꯔꯦꯕꯜ MP ꯃꯈꯣꯏꯅ ꯂꯧꯈꯠꯂꯛꯏꯕ ꯁ꯭ꯇꯦꯞꯁꯦ, ꯑꯩꯈꯣꯏꯒꯤ ꯍꯧꯖꯤꯛꯀꯤ ꯏꯌꯦꯛ ꯏꯔꯣꯟꯗ ꯂꯩꯔꯤꯕ ꯌꯦꯠꯅꯕꯁꯦꯀꯣ, ꯃꯁꯤ ꯀꯣꯛꯄ ꯌꯥꯕ ꯑꯗꯨꯒꯨꯝꯕ ꯄꯣꯖꯤꯁꯟ ꯑꯃ ꯂꯥꯛꯄ ꯌꯥꯕꯒꯤ ꯇꯥꯟꯖꯥ ꯑꯃ ꯁꯤꯒꯤꯁꯤꯗ ꯂꯧꯕꯒꯤ ꯀꯩ ꯍꯥꯏꯅꯤ, ꯌꯥꯝ ꯆꯨꯝꯃꯦꯕꯀꯣ꯫ ꯉꯁꯥꯏ ꯑꯩꯅ ꯉꯁꯥꯏ ꯍꯥꯏꯖꯕꯗꯨꯅꯦ, ꯑꯩꯈꯣꯏꯒꯤꯁꯦ ꯁꯨꯃꯥꯏꯅ ꯇꯧꯋꯦꯕ, ꯑꯩꯈꯣꯏ ꯃꯅꯤꯄꯨꯔꯒꯤ ꯑꯌꯥꯝꯕ ꯃꯇꯝꯗ ꯑꯩꯈꯣꯏ ꯗꯤꯃꯥꯟ ꯇꯧꯕ ꯅꯠꯇ꯭ꯔꯒ ꯑꯩꯈꯣꯏꯅ ꯀꯩꯒꯨꯝꯕ ꯄꯣꯠ ꯑꯃ ꯄꯥꯝꯕ ꯃꯇꯝꯗ ꯑꯩꯈꯣꯏꯒꯤ ꯔꯤꯁꯔꯆ ꯏꯟꯁꯇꯤꯇ꯭ꯌꯨꯠꯁꯤꯡꯁꯦ, ꯃꯁꯤ ꯑꯩꯈꯣꯏꯅ ꯁꯤꯖꯤꯟꯅꯕꯒꯤ ꯆꯥꯡꯁꯦ ꯌꯥꯝ ꯅꯦꯝꯕ ꯍꯥꯏꯇꯥꯔꯦꯀꯣ꯫ ꯑꯗꯨꯒ ꯑꯩꯈꯣꯏꯅ ꯁꯝꯅ ꯍꯥꯏꯔꯕꯗ, ꯑꯦꯖ ꯑ CSO ꯑꯃ ꯑꯣꯏꯅ ꯅꯠꯇ꯭ꯔꯒ ꯑꯩꯈꯣꯏꯅ ꯀꯔꯤꯒꯨꯝꯕ ꯄꯕ꯭ꯂꯤꯛꯀꯤ ꯑꯣꯏꯅ ꯔꯤꯄ꯭ꯔꯖꯦꯟꯇꯦꯇꯤꯞ ꯑꯃ ꯑꯣꯏꯅ ꯊꯣꯛꯂꯛꯀꯥꯟꯗ ꯑꯩꯅ ꯍꯥꯏꯔꯤꯕ ꯄꯣꯠꯁꯤꯅ ꯆꯨꯝꯃꯅꯤ ꯍꯥꯏꯅ, ꯆꯨꯝꯒꯗꯕꯅꯤ ꯅꯠꯇ꯭ꯔꯒ ꯆꯨꯝꯃꯅꯤ ꯍꯥꯏꯅ ꯌꯦꯠꯅꯕꯒꯤ ꯃꯑꯣꯡ ꯑꯃ ꯑꯦꯕ꯭ꯔꯤ ꯐꯤꯜꯗ ꯑꯩꯈꯣꯏꯗꯤ ꯑꯗꯨꯝ ꯇꯧꯋꯦ ꯍꯥꯏꯇꯥꯔꯦꯀꯣ꯫ ꯏꯀꯣꯅꯣꯃꯤꯗ ꯑꯣꯏꯒꯦꯔꯥ, ꯑꯗꯒꯤ ꯑꯦꯅꯤ ꯗꯤꯃꯥꯟꯗ ꯑꯣꯏꯒꯦꯔꯥ, ꯑꯗꯒꯤ ꯀꯩꯅꯣ ꯏꯁꯨꯗ ꯑꯣꯏꯒꯦꯔꯥ, ꯑꯗꯨꯃꯥꯏꯅ ꯆꯠꯅꯩꯌꯦꯕꯀꯣ꯫ ꯑꯩꯈꯣꯏꯁꯦ ꯄꯨꯟꯅ ꯍꯤꯡꯃꯤꯟꯅꯕꯒꯤ, ꯄꯨꯟꯅ ꯂꯩꯃꯤꯟꯅꯕꯒꯤ, ꯌꯥꯅꯕꯒꯤ ꯋꯥꯈꯜꯂꯣꯟꯁꯦ ꯂꯥꯛꯑꯀꯥꯟꯗꯗꯤ ꯑꯩꯈꯣꯏ ꯃꯅꯤꯄꯨꯔꯗ ꯂꯩꯔꯤꯕ ꯇꯣꯉꯥꯟ ꯇꯣꯉꯥꯟꯕ ꯂꯦꯡꯒ꯭ꯋꯦꯖꯀꯤ ꯑꯣꯏꯕ ꯔꯤꯁꯔꯆ ꯁꯦꯟꯇꯔ, then ꯀꯜꯆꯔꯒꯤ ꯑꯣꯏꯕ ꯍꯧꯖꯤꯛ ꯌꯨꯅꯤꯚꯔꯁꯤꯇꯤ ꯂꯩꯔꯦ ꯑꯩꯈꯣꯏꯗꯀꯣ꯫ ꯁꯤꯒꯤ ꯌꯨꯅꯤꯚꯔꯁꯤꯇꯤꯁꯤꯡ, ꯑꯗꯒꯤ ꯃꯅꯤꯄꯨꯔ ꯌꯨꯅꯤꯚꯔꯁꯤꯇꯤ ꯂꯩꯔꯦ, DM university ꯂꯩꯔꯦ, ꯁꯤꯗ ꯂꯩꯔꯤꯕ ꯂꯤꯡꯒ꯭ꯋꯤꯁꯇꯤꯛ ꯗꯤꯄꯥꯔꯠꯃꯦꯟꯁꯤꯡꯁꯤꯗ ꯃꯈꯣꯏꯒꯤ ꯑꯣꯏꯕ ꯔꯤꯁꯔꯆ ꯄꯦꯄꯔꯁꯤꯡꯗꯣ, ꯐꯥꯏꯟꯗꯤꯡꯁꯤꯡꯗꯣ ꯄꯨꯊꯣꯛꯑꯒ ꯃꯗꯨꯒꯤ ꯄꯦꯄꯔ ꯋꯥꯔꯛꯁꯤꯡꯗꯣ ꯅꯩꯅꯔꯀꯥꯟꯗꯀꯣ, ꯃꯣꯏꯅ PhD ꯇꯧꯔꯛꯄ, ꯊꯦꯁꯤꯁ ꯏꯔꯛꯄ, then ꯑꯩꯈꯣꯏꯒꯤ ꯕ꯭ꯔꯤꯇꯤꯁꯀꯤ ꯃꯇꯝꯗ ꯏꯈꯤꯕ ꯗꯣꯀꯨꯃꯦꯟꯁꯤꯡ, ꯗꯣꯀꯨꯃꯦꯟꯇꯦꯁꯟꯁꯤꯡ, ꯑꯗꯒꯤ ꯃꯥꯒꯤ ꯑꯦꯒ꯭ꯔꯤꯃꯦꯟꯁꯤꯡ ꯁꯥꯏꯟ ꯇꯧꯅꯈꯤꯕ ꯅꯤꯡꯊꯧꯒꯤ ꯃꯇꯝꯗ ꯃꯥꯒꯤ ꯁꯤꯜ ꯌꯥꯎꯕ ꯄꯦꯄꯔ ꯋꯥꯔꯛꯁꯤꯡꯗꯣ, ꯃꯗꯨꯗ ꯀꯔꯝ ꯀꯔꯝꯕ ꯀꯩꯅꯣ ꯇꯧꯏ ꯍꯥꯏꯕꯗꯣ ꯈꯪꯉꯀꯥꯟꯗ ꯉꯁꯥꯏꯒꯤ ꯔꯤꯁꯔꯆ ꯁ꯭ꯀꯣꯂꯔꯁꯤꯡꯁꯤꯅ ꯃꯥꯒꯤ ꯃꯥꯒꯤ ꯐꯥꯏꯟꯗꯤꯡꯗꯣ ꯄꯨꯊꯣꯛꯑꯀꯥꯟꯗ ꯃꯁꯤꯒꯤ ꯂꯤꯇꯔꯦꯆꯔꯒꯤ ꯐꯣꯝꯁꯦ ꯇꯥꯔꯛꯑꯕ ꯃꯇꯨꯡꯗ, ꯀꯣꯟꯀ꯭ꯔꯤꯠ ꯑꯣꯏꯕ ꯄꯣꯠ ꯑꯃ ꯁꯔꯀꯥꯔꯅ ꯂꯦꯞꯀꯗꯕꯅꯦꯕꯁꯦ꯫ ꯑꯩꯈꯣꯏꯒꯤ ꯁꯤꯒꯤ ꯃꯌꯦꯛꯁꯤꯗ ꯆꯠꯅꯔꯁꯦꯅ ꯑꯩꯈꯣꯏ ꯁꯦ ꯁꯝꯅ ꯍꯥꯏꯔꯕꯗ ꯁꯦꯗꯨꯜꯗ ꯆꯟꯈꯤꯕꯁꯤ, ꯆꯍꯤ ꯑꯗꯨ ꯌꯥꯝ ꯌꯥꯝ ꯇꯥꯔꯁꯨ ꯑꯩꯈꯣꯏ ꯄꯩꯁꯥꯗ ꯏꯌꯦꯛ ꯍꯥꯞꯄ ꯉꯝꯗꯕꯒꯤ ꯏꯁꯨꯁꯦ ꯃꯌꯦꯛꯇꯨꯗ ꯌꯦꯠꯅꯕꯩꯅꯦꯅ ꯒꯚꯔꯟꯃꯦꯟ ꯑꯣꯐ ꯏꯟꯗꯤꯌꯥꯅ ꯏꯔꯥꯏ ꯂꯥꯏꯅ ꯂꯩꯊꯣꯛꯑꯒ ꯊꯝꯕ ꯉꯝꯃꯤꯁꯦꯀꯣ꯫ ꯁꯤꯒꯨꯝꯕ ꯏꯁꯨꯁꯦ ꯂꯥꯛꯇꯅꯕ ꯉꯁꯥꯏꯒꯤ ꯔꯤꯁꯔꯆ ꯏꯟꯁꯇꯤꯇ꯭ꯌꯨꯠꯁꯤꯡꯁꯤꯒꯤ, ꯀꯩ ꯍꯥꯏꯅꯤꯀꯣ, ꯁ꯭ꯀꯣꯂꯔꯁꯤꯡꯁꯤꯒꯤ ꯍꯥꯏꯇꯥꯔꯦꯀꯣ, ꯑꯩꯈꯣꯏ ꯍꯣꯏ ꯇꯣꯉꯥꯟ ꯇꯣꯉꯥꯟꯕ ꯁꯣꯁꯥꯏꯇꯤꯗ ꯏꯌꯦꯛꯄꯨ ꯅꯨꯡꯁꯤꯖꯕ, ꯏꯌꯦꯛꯄꯨ ꯄꯥꯝꯖꯕ, ꯅꯠꯇ꯭ꯔꯒ ꯑꯦꯅꯤ ꯏꯁꯨ ꯑꯃꯕꯨ ꯄꯥꯝꯖꯕ ꯑꯗꯨꯒꯨꯝꯕ ꯃꯤꯑꯣꯏ ꯀꯌꯥ ꯑꯃ ꯂꯩ꯫ ꯑꯗꯨꯕꯨ ꯑꯩꯈꯣꯏꯅ ꯚꯔꯕꯦꯂꯤ ꯍꯥꯏꯕ ꯅꯠꯇ꯭ꯔꯒ ꯑꯩꯈꯣꯏꯅ ꯃꯗꯨꯒꯤ ꯏꯁꯨꯗꯣ ꯄꯨꯊꯣꯔꯛꯄꯗꯣ ꯔꯤꯁꯔꯆ ꯕꯦꯁꯇ, ꯊꯤꯑꯣꯔꯤꯇꯤꯀꯦꯜꯂꯤ, ꯑꯗꯒꯤ ꯗꯣꯀꯨꯃꯦꯟ ꯋꯥꯏꯁꯇ ꯄ꯭ꯔꯨꯐ ꯇꯧꯕ ꯑꯃꯁꯨ ꯆꯪꯉꯤꯗꯅꯀꯣ꯫ ꯃꯗꯨꯒꯤ ꯄ꯭ꯔꯨꯐꯇꯣ ꯇꯧꯍꯜꯂꯀꯥꯟꯗ ꯉꯁꯥꯏꯒꯤ ꯑꯩꯈꯣꯏꯒꯤ ꯍꯧꯖꯤꯛ ꯍꯧꯖꯤꯛ ꯂꯩꯔꯤꯕ ꯀꯔꯝꯕ ꯃꯌꯦꯛꯇ ꯇꯧꯒꯗꯕꯅꯣ ꯍꯥꯏꯕꯗꯣ ꯐꯥꯏꯅꯦꯂꯥꯏꯁ ꯇꯧꯔꯒ ꯃꯁꯦ ꯇꯥꯟꯖꯥ ꯆꯥꯔꯤꯉꯩꯁꯤꯗ, ꯒꯚꯔꯟꯃꯦꯟ ꯑꯣꯐ ꯏꯟꯗꯤꯌꯥꯅ ꯏꯟꯇꯔꯦꯁ ꯂꯧꯔꯤꯉꯩꯁꯤꯗ ꯃꯁꯤ ꯇꯧꯍꯧꯕꯒꯤ ꯇꯥꯟꯖꯥꯗꯣ ꯂꯧꯍꯧꯕꯗ ꯌꯥꯝ ꯆꯨꯝꯒꯅꯦꯅ ꯈꯜꯂꯤ꯫ ꯑꯗꯨꯒ ꯃꯁꯦ ꯑꯩꯈꯣꯏ, ꯑꯩꯒꯤ ꯁꯥꯏꯠꯇꯒꯤꯁꯨ ꯍꯥꯏꯇꯥꯔꯦ, ꯏꯌꯦꯛ ꯏꯔꯣꯜꯅ ꯁꯨꯃꯥꯏꯅ ꯆꯥꯎꯈꯠꯂꯛꯄꯁꯦ ꯌꯥꯝꯅ ꯆꯥꯎꯊꯣꯛꯄ ꯐꯥꯎꯖꯩ ꯍꯥꯏꯇꯥꯔꯦꯀꯣ꯫ ꯑꯗꯨꯅ ꯁꯤꯗꯒꯤ ꯍꯦꯟꯅ ꯃꯇꯤꯛ ꯃꯒꯨꯟ ꯂꯩꯕ ꯑꯗꯨꯒꯨꯝꯕ ꯀ꯭ꯂꯥꯁꯤꯀꯦꯜ ꯂꯦꯡꯒ꯭ꯋꯦꯖ ꯑꯃꯅꯤ ꯍꯦꯟꯅ ꯆꯪꯕ ꯉꯝꯅꯕ, ꯀ꯭ꯂꯥꯁꯤꯀꯦꯜ ꯂꯦꯡꯒ꯭ꯋꯦꯖꯅ ꯍꯦꯟꯅ ꯆꯪꯒꯦ ꯇꯥꯔꯗꯤ UGCꯒꯤ ꯇꯣꯉꯥꯟ ꯇꯣꯉꯥꯟꯕ ꯂꯥꯛꯑꯅꯤ, ꯑꯗꯒꯤ ꯅꯦꯁꯅꯦꯜ ꯏꯖꯨꯀꯦꯁꯟ ꯄꯣꯂꯤꯁꯤꯗ ꯁꯤ ꯅꯠꯇꯕ ꯄꯔꯁꯤꯌꯟꯅꯦ, ꯑꯗꯨꯒ ꯂꯦꯡꯒ꯭ꯋꯦꯖ ꯑꯍꯨꯝ ꯑꯃꯁꯨ ꯌꯥꯎꯔꯤꯕꯅꯤꯀꯣ꯫ ꯅꯦꯁꯅꯦꯜ ꯏꯖꯨꯀꯦꯁꯟ ꯄꯣꯂꯤꯁꯤꯗ ꯃꯁꯤꯒꯤꯁꯦ ꯇꯣꯉꯥꯟꯕ ꯃꯑꯣꯡꯗ UGCꯗ ꯁ꯭ꯇꯗꯤ ꯇꯧ ꯀꯥꯏꯅ ꯍꯥꯏꯔꯛꯄ ꯂꯩꯀꯣ꯫ ꯑꯗꯨꯃꯥꯏꯅ ꯇꯧꯗꯅ ꯃꯅꯤꯄꯨꯔꯤ ꯂꯦꯡꯒ꯭ꯋꯦꯖ, ꯃꯩꯇꯩ ꯂꯦꯡꯒ꯭ꯋꯦꯖ ꯍꯥꯏꯇꯥꯔꯦꯀꯣ, ꯃꯩꯇꯩꯂꯣꯟꯁꯤꯁꯨ ꯑꯗꯨꯒꯨꯝꯕ ꯃꯑꯣꯡꯗ ꯆꯪꯁꯤꯟꯕ ꯉꯝ ꯇꯥꯔꯗꯤ ꯃꯥꯂꯦꯝꯒꯤ ꯇꯣꯞ ꯇꯣꯞꯄ ꯌꯥꯝꯅ ꯍꯤꯁꯇꯣꯔꯤꯀꯦꯜ ꯑꯣꯏꯕ, ꯑꯩꯈꯣꯏ ꯍꯧꯖꯤꯛ ꯃꯔꯩꯒ ꯌꯦꯠꯅꯔꯤꯕ, ꯍꯤꯁꯇ꯭ꯔꯤ ꯂꯩꯒ ꯂꯩꯇꯦꯒ ꯇꯧꯅꯔꯤꯁꯤꯗ ꯌꯥꯝꯅ ꯑꯆꯧꯕ ꯀꯣꯟꯀ꯭ꯔꯤꯠ ꯑꯣꯏꯕꯀꯣ, ꯁꯤꯒꯨꯝꯕ ꯁ꯭ꯇꯦꯞ ꯑꯃ ꯑꯣꯏꯒꯅꯤꯅ ꯑꯩ ꯁꯨꯃꯥꯏꯅ ꯊꯝꯖꯒꯦ꯫ ꯌꯥꯝ ꯅꯨꯡꯉꯥꯏꯖꯩ ꯑꯣꯖꯥ꯫ ꯃꯊꯪꯁꯤꯅ ꯑꯩꯈꯣꯏ ꯃꯅꯤꯄꯨꯔꯗ ꯍꯧꯖꯤꯛ ꯍꯧꯖꯤꯛ ꯑꯗꯨꯝ ꯂꯣꯏꯁꯤꯟꯗꯅ ꯂꯩꯔꯤꯕ ꯏꯊꯅꯤꯛ ꯚꯥꯏꯑꯣꯂꯦꯟꯁꯁꯦ ꯑꯗꯨꯝ ꯆꯍꯤ ꯑꯃ ꯍꯦꯟꯅ ꯆꯪꯁꯤꯜꯂꯒ ꯂꯥꯛꯑꯕꯅꯤ꯫ ꯁꯤꯒꯤ ꯃꯇꯥꯡꯁꯤꯗ ꯑꯩꯈꯣꯏꯒꯤ ꯀꯣꯡꯒ꯭ꯔꯦꯁ ꯑꯃꯗꯤ BJP ꯑꯅꯤꯁꯦ ꯅꯥꯀꯟ ꯃꯥꯒꯤ ꯃꯥꯒꯤ ꯑꯣꯏꯕ ꯑꯗꯨꯝ ꯐꯣꯡꯗꯣꯛꯅꯕ ꯋꯥꯐꯝꯁꯤꯡꯁꯨ ꯑꯗꯨꯝ ꯂꯩ꯫ ꯑꯗꯨꯒ ꯁꯤꯒꯤ ꯃꯇꯥꯡꯁꯦ ꯂꯥꯛꯆꯔꯕꯗ ꯃꯅꯤꯄꯨꯔꯗ ꯍꯧꯖꯤꯛ ꯍꯧꯖꯤꯛ ꯊꯣꯛꯂꯤꯕ ꯏꯔꯥꯡꯁꯦ ꯏꯪꯊ ꯇꯞꯊꯅꯕ ꯍꯣꯠꯅꯕꯒꯤ ꯃꯍꯨꯠꯇ ꯀꯣꯡꯒ꯭ꯔꯦꯁꯅ ꯏꯔꯥꯡ ꯁꯥꯒꯠꯅꯕ ꯍꯣꯠꯅꯗꯨꯅ ꯂꯩꯔꯦ, ꯃꯁꯤ ꯂꯥꯏꯕꯛ ꯊꯤꯕꯅꯤ ꯍꯥꯏꯕ ꯑꯩꯈꯣꯏꯒꯤ MLA ꯈꯣꯡꯕꯥꯟꯇꯥꯕꯝ ꯏꯕꯣꯝꯆꯥꯒꯤ ꯋꯥꯐꯝ ꯑꯃꯈꯛ ꯐꯣꯡꯗꯣꯔꯛꯏ꯫ ꯁꯤꯒꯤ ꯃꯇꯥꯡꯗꯗꯤ ꯑꯣꯖꯥ, ꯀꯔꯝꯕ ꯃꯤꯠꯌꯦꯡ ꯊꯝꯕꯤꯕ ꯌꯥꯏ? ꯀꯔꯤ ꯃꯣꯠ ꯊꯝꯕꯤꯅꯤꯡꯉꯤ ꯑꯣꯖꯥ? ꯃꯁꯤꯒꯤ ꯀꯩꯅꯣꯁꯦ, ꯏꯔꯥꯡꯁꯦ, ꯁꯤꯒꯤ ꯃꯇꯨꯡ ꯃꯅꯨꯡꯗ ꯍꯥꯏꯇꯥꯔꯦꯀꯣ, ꯃꯁꯤꯁꯦ ꯍꯧꯖꯤꯛꯁꯦ ꯌꯥꯝ ꯂꯨꯔꯤꯁꯦ ꯀꯃꯥꯏꯅ ꯇꯧꯒꯦꯗ, ꯑꯩꯈꯣꯏꯅ ꯍꯧꯖꯤꯛꯁꯦ ꯁꯤꯗꯩꯗ ꯑꯣꯄꯤꯅꯤꯌꯟ ꯄꯤꯕ ꯀꯥꯟꯗꯀꯣ, ꯈꯤꯇꯪ ꯀꯩ ꯍꯥꯏꯅꯤꯀꯣ, ꯈꯔ ꯁꯥꯏꯠꯀ ꯃꯥꯟꯈ꯭ꯔꯗꯤꯀꯣ, ꯑꯗꯨꯝ ꯍꯣꯔꯦꯟꯁꯦ ꯉꯁꯥꯏꯒꯤ ꯀꯩ ꯍꯥꯏꯅꯤ, ꯁꯤꯒꯤ ꯃꯈꯥꯗ, ꯌꯨꯇ꯭ꯌꯨꯕ ꯆꯦꯅꯦꯜꯁꯤꯒꯤ ꯃꯈꯥꯗ ꯃꯌꯥꯝ ꯑꯃ ꯀꯩ ꯍꯥꯏꯅꯤꯀꯣ, ꯆꯩꯕꯣ ꯀꯩꯕꯣ ꯃꯌꯥꯝ ꯏꯁꯤꯜꯂꯛꯇꯣꯏꯅꯦꯕꯀꯣ꯫ ꯃꯁꯤ ꯑꯩ ꯁꯨꯝ ꯈꯟꯕꯗꯀꯣ, ꯑꯅꯤꯃꯛꯁꯦ ꯃꯥꯏ ꯃꯥꯒꯤ ꯃꯤꯗꯤꯌꯥ ꯁꯦꯜ ꯁꯦꯝꯃ ꯊꯝꯃꯒ ꯉꯁꯥꯏꯒꯤ ꯃꯤ 100 100ꯒꯨꯝꯕ ꯑꯦꯀꯥꯎꯟꯁꯦ ꯄꯥꯏꯍꯜꯂꯒꯀꯣ, ꯍꯦꯛꯇ ꯉꯁꯥꯏꯒꯤ ꯃꯣꯏꯒꯤ ꯁꯥꯏꯠꯇꯕꯨ ꯋꯥ ꯉꯥꯡꯉꯛꯇ ꯇꯥꯔꯗꯤ ꯃꯁꯤ ꯀꯩ ꯍꯥꯏꯅꯤ, ꯕꯣꯝꯕꯥꯔꯗꯃꯦꯟ ꯑꯃ, ꯋꯥꯍꯩꯒꯤ ꯑꯣꯏꯕ ꯕꯣꯝꯕꯥꯔꯗꯃꯦꯟ ꯑꯃ ꯇꯧꯔꯣ ꯀꯥꯏꯅ ꯃꯥꯟꯕ ꯑꯃ ꯌꯥꯎꯁꯜꯂꯛꯑꯦꯕꯀꯣ꯫ ꯑꯗ ꯄꯣꯂꯤꯇꯤꯛꯁꯇꯤ ꯅꯥꯀꯟ ꯑꯅꯤꯃꯛꯁꯦ ꯑꯗꯨꯝ ꯄ꯭ꯔꯖꯥꯅ ꯌꯥꯅꯕ ꯍꯣꯠꯅꯕꯗ, ꯀꯩ ꯍꯥꯏꯅꯤꯀꯣ, ꯅꯥꯀꯟ ꯑꯅꯤꯃꯛꯁꯦ ꯑꯗꯨꯝ ꯄ꯭ꯔꯖꯥꯅ ꯌꯥꯅꯕ ꯍꯣꯠꯅꯕꯗ ꯃꯥꯒꯤ ꯃꯥꯒꯤ ꯑꯦꯡꯒꯜꯗ, ꯃꯥꯒꯤ ꯃꯥꯒꯤ ꯖꯒꯥꯗ ꯔꯥꯖꯅꯤꯇꯤ ꯁꯥꯟꯅꯗꯦ ꯍꯥꯏꯕꯗꯤ ꯌꯥꯔꯣꯏꯕꯀꯣ꯫ ꯄ꯭ꯔꯖꯥ ꯀꯟꯚꯤꯟꯁ ꯇꯧꯕ ꯍꯥꯏꯁꯦ ꯄꯣꯂꯤꯇꯤꯁꯤꯌꯟꯒꯤ ꯃꯊꯧꯅꯦ, ꯄꯣꯂꯤꯇꯤꯀꯦꯜ ꯄꯥꯔꯇꯤꯁꯤꯡꯁꯤꯒꯤ ꯃꯊꯧꯅꯦ꯫ ꯑꯗꯨꯕꯨ ꯌꯦꯡꯕ ꯌꯥꯔꯤꯗꯤ ꯀꯩꯅꯣ ꯍꯥꯏꯀꯥꯟꯗ, ꯁꯤꯒꯤ ꯏꯔꯥꯡꯁꯦ ꯍꯧꯔ ꯃꯇꯨꯡꯗ ꯀꯣꯡꯒ꯭ꯔꯦꯁ ꯄꯥꯔꯇꯤꯅ ꯈꯔ ꯈꯔ ꯂꯥꯡꯉꯛꯄ ꯃꯇꯝꯗ, ꯂꯩꯉꯥꯛꯁꯤꯅ ꯍꯥꯏꯇꯥꯔꯦ, ꯂꯤꯗꯔꯁꯤꯞꯁꯤꯅ, ꯍꯧꯖꯤꯛ ꯍꯧꯖꯤꯛ ꯄꯥꯜꯂꯤꯕ ꯁꯔꯀꯥꯔꯁꯤꯅ ꯃꯔꯛ ꯃꯔꯛꯇ ꯑꯣꯜ ꯄꯣꯂꯤꯇꯤꯀꯦꯜ ꯄꯥꯔꯇꯤ ꯃꯤꯇꯤꯡ ꯐꯝꯗꯅ ꯈꯣꯠꯇꯅ ꯑꯗꯨꯝ ꯇꯧꯔꯛꯇꯕꯗꯤ ꯅꯠꯇꯦ, ꯑꯗꯨꯝ ꯇꯧꯕꯗꯤ ꯎꯏ ꯍꯥꯏꯇꯥꯔꯦꯀꯣ꯫ ꯑꯗꯣ ꯁꯥꯏꯗꯂꯥꯏꯟꯗ ꯉꯁꯥꯏꯒꯤ ꯐꯪꯁꯟ ꯑꯃꯗ ꯅꯠꯇ꯭ꯔꯒ ꯀꯩꯒꯨꯝꯕ ꯖꯒꯥ ꯑꯃꯗ ꯀꯅꯥꯒꯨꯝꯕ MLA ꯑꯃ ꯅꯠꯇ꯭ꯔꯒ ꯑꯣꯅꯔꯦꯕꯜ ꯑꯃꯅ ꯍꯦꯛꯇ ꯍꯥꯏꯔꯛꯑꯒ ꯑꯃꯨꯛ ꯅꯥꯀꯟ ꯑꯃꯅ ꯁꯨꯝ ꯈꯨꯝꯅꯔꯒ ꯄ꯭ꯔꯖꯥ ꯑꯩꯈꯣꯏꯅ ꯌꯦꯡꯉꯒ ꯁꯨꯝ ꯂꯩꯕꯁꯦ, ꯃꯁꯤꯒꯤ ꯄꯣꯠꯁꯦ ꯃꯣꯏ ꯃꯁꯥꯅꯁꯨ ꯈꯔ ꯒ꯭ꯌꯥꯟ ꯇꯥꯕꯗꯤ ꯗꯔꯀꯥꯔ ꯑꯣꯏꯌꯦꯕꯀꯣ꯫ ꯀꯩꯅꯣ ꯍꯥꯏꯗꯤ, ꯁꯝꯅ ꯍꯥꯏꯔꯕꯗ, ꯊꯧꯕꯥꯜꯗ ꯍꯥꯏꯔꯁꯤꯅꯦ, ꯊꯧꯕꯥꯜꯗ ꯀꯩꯒꯨꯝꯕ ꯋꯥ ꯑꯃ ꯉꯥꯡꯉꯛꯄ ꯃꯇꯝꯗ ꯅꯠꯇ꯭ꯔꯒ ꯈꯥꯡꯉꯕꯣꯛ ꯀꯦꯟꯗ꯭ꯔꯗ ꯋꯥ ꯑꯃ ꯉꯥꯡꯉꯛꯄ ꯃꯇꯝꯗ, ꯁꯨꯒꯅꯨ ꯀꯦꯟꯗ꯭ꯔꯗ ꯋꯥ ꯑꯃ ꯉꯥꯡꯉꯛꯄ ꯃꯇꯝꯗ ꯃꯗꯨꯕꯨ ꯑꯩꯈꯣꯏꯅ ꯀꯣꯡꯒ꯭ꯔꯦꯁ ꯑꯣꯏꯅ ꯄꯨꯔꯥ ꯎꯕꯁꯨ ꯃꯗꯨꯁꯨ ꯈꯤꯇꯪ ꯐꯖꯗꯕ ꯃꯇꯥꯡ ꯂꯥꯛꯀꯅꯦꯕꯀꯣ꯫ ꯑꯗꯒꯤ ꯉꯁꯥꯏꯒꯤ ꯁꯝꯅ ꯍꯥꯏꯔꯕꯗ, ꯀꯩꯅꯣꯗ ꯑꯩꯈꯣꯏꯒꯤ ꯅꯠꯇ꯭ꯔꯒꯅ ꯍꯩꯉꯥꯡꯗ ꯋꯥ ꯑꯃ ꯉꯥꯡꯉꯛꯄ ꯃꯇꯝꯗ ꯃꯣꯏꯗꯤ BJPꯒꯤꯅꯦꯅ ꯍꯥꯏꯔꯒꯗꯤ ꯃꯗꯨ ꯑꯩꯈꯣꯏꯒꯤ ꯑꯄꯨꯟꯕꯒꯤ ꯀꯩꯅꯣꯁꯦ, ꯑꯩꯈꯣꯏꯒꯤ ꯄ꯭ꯔꯖꯥꯒꯤ ꯑꯄꯨꯟꯕꯒꯤ ꯋꯥꯈꯜꯂꯣꯟꯁꯦ ꯁꯤꯗ ꯐꯖꯗꯕ ꯃꯇꯥꯡ ꯂꯥꯛꯑꯦꯕꯀꯣ꯫ ꯑꯗꯨꯅ ꯉꯁꯥꯏꯒꯤ ꯑꯩꯈꯣꯏꯅ ꯌꯦꯡꯒꯗꯣꯏꯗꯤ ꯀꯩꯅꯣ ꯍꯥꯏꯀꯥꯟꯗ, ꯄꯣꯂꯤꯇꯤꯁꯤꯌꯟꯗꯤ ꯉꯥꯡꯅꯤꯡ ꯉꯥꯡꯖꯁꯅꯣ, ꯃꯣꯏ ꯑꯗꯨꯝ ꯉꯥꯡꯅꯦꯕꯀꯣ꯫ ꯉꯥꯡꯒꯅꯤ, ꯑꯗꯨꯝ ꯁꯣꯜ ꯑꯣꯏꯔꯣꯏ ꯃꯣꯏ ꯉꯥꯡꯕꯁꯦꯀꯣ꯫ ꯑꯗꯨꯝ ꯉꯥꯡꯒꯅꯤ꯫ ꯁꯦ ꯑꯩꯅ ꯄꯣꯂꯤꯇꯤꯁꯤꯌꯟ ꯑꯣꯏꯔꯁꯨ ꯑꯩ ꯁꯨꯝ ꯉꯥꯡꯅꯦꯕꯀꯣ꯫ ꯀꯩꯅꯣ ꯍꯥꯏꯗꯤ ꯑꯩꯒꯤ ꯏꯃꯦꯖꯇꯣ ꯀꯟꯗ ꯌꯥꯗꯕꯅꯤꯅ ꯄ꯭ꯔꯖꯥ ꯃꯃꯥꯡꯗꯀꯣ, ꯑꯩꯅ ꯇꯧꯈꯤꯕꯅꯤ, ꯑꯩꯅ ꯍꯥꯏꯈꯤꯕꯅꯤ, ꯑꯩꯅ ꯍꯥꯏꯕꯗꯒꯤ ꯊꯣꯛꯏꯅꯤ, ꯅꯠꯇ꯭ꯔꯒ ꯑꯩꯅ ꯁꯤꯟꯈꯤꯕꯅꯤ ꯍꯥꯏꯕꯁꯦ ꯍꯥꯏꯗ ꯌꯥꯗꯕꯅꯤ꯫ ꯑꯗꯣ ꯄ꯭ꯔꯖꯥꯅ ꯄ꯭ꯔꯦꯛꯇꯤꯀꯦꯂꯤ ꯌꯦꯡꯒꯗꯣꯏꯁꯤꯗꯤ ꯏꯔꯥꯡꯁꯦ ꯀꯌꯥꯝ ꯀꯨꯏꯅ ꯆꯠꯂꯤ, ꯀꯔꯝꯕ ꯃꯑꯣꯡꯗ ꯍꯧꯖꯤꯛ ꯂꯩꯔꯦ, ꯀꯃꯥꯏꯅ ꯂꯥꯛꯏ, ꯁꯤ ꯌꯦꯡꯒꯗꯧꯅꯦꯕꯀꯣ꯫ ꯑꯗꯩ ꯉꯁꯥꯏꯒꯤ ꯑꯩꯈꯣꯏꯅ, ꯑꯩꯈꯣꯏꯒꯤ ꯈ꯭ꯋꯥꯏꯗꯒꯤ ꯀꯩꯅꯣ ꯇꯧꯕ ꯍꯥꯏꯇꯥꯔꯦꯀꯣ, ꯑꯩꯈꯣꯏꯒꯤ ꯄ꯭ꯔꯖꯥꯒꯤꯁꯨ ꯅꯨꯡꯉꯥꯏꯀꯣ, ꯑꯩꯈꯣꯏꯁꯨ ꯉꯁꯥꯏ ꯈꯨꯕꯥꯛ ꯈꯨꯕꯁꯦ, ꯉꯁꯥꯏꯒꯤ ꯈꯨꯕꯥꯛ ꯈꯨꯕꯁꯦ, ꯃꯤ ꯑꯃꯅ ꯍꯥꯏꯕꯗ ꯈꯤꯇꯪ ꯇꯥꯕ ꯅꯨꯡꯉꯥꯏꯔꯒꯗꯤ, ꯄꯣꯖꯤꯁꯟꯗꯨꯒ ꯁꯤꯆꯨꯋꯦꯁꯟꯗꯨ ꯈꯤꯇꯪ ꯆꯥꯟꯅꯔꯗꯤ ꯈꯨꯕꯥꯛ ꯍꯦꯛꯇ ꯈꯨꯖꯤꯟꯕꯀꯣ꯫ ꯁꯦ ꯁꯝꯅ ꯍꯥꯏꯔꯕꯗ, ꯀꯩꯅꯣꯅ, ꯑꯣꯅꯔꯦꯕꯜ ꯆꯤꯐ ꯃꯤꯅꯤꯁꯇꯔꯅ ꯀꯨꯝꯕꯤꯗ ꯃꯤ ꯂꯩꯈꯤꯗꯕ ꯃꯇꯝꯗ ꯃꯍꯥꯛꯅ ꯆꯠꯂꯒ ꯉꯁꯥꯏꯒꯤ ꯃꯁꯤꯒꯤ ꯂꯥꯟꯁꯤꯅ ꯁꯨꯃꯥꯏꯅ ꯇꯧꯔꯒꯗꯤ ꯑꯩ ꯈꯨꯠꯂꯥꯏ ꯄꯥꯏꯔꯒ, ꯑꯩꯁꯨ ꯈꯨꯠꯂꯥꯏ ꯄꯥꯏꯔꯒ ꯂꯥꯟ ꯌꯥꯎꯔꯅꯤ ꯍꯥꯏꯕꯁꯦ ꯃꯌꯥꯝꯅ ꯌꯥꯝ ꯍꯔꯥꯎ ꯍꯔꯥꯎ ꯈꯨꯕꯥꯛ ꯈꯨꯈꯤꯕꯀꯣ꯫ ꯑꯗꯨꯕꯨ ꯃꯊꯪꯗ ꯃꯤ ꯑꯇꯣꯞꯄ ꯑꯃꯃꯨꯛ ꯁꯤꯆꯨꯋꯦꯁꯟ ꯌꯥꯗꯕ ꯃꯤ ꯁꯤꯔꯀꯥꯟꯗꯗꯤ, "ꯅꯪ ꯀꯗꯥꯏ ꯆꯠꯈ꯭ꯔꯒꯦ? ꯈꯨꯠꯂꯥꯏ ꯄꯥꯏꯔꯒ ꯂꯥꯟ ꯌꯥꯎꯅꯩꯔꯣ? ꯊꯣꯛꯂꯛꯑꯣ, ꯊꯣꯛꯂꯛꯑꯣ" ꯀꯥꯏꯅ ꯃꯌꯥꯝꯅ ꯑꯃꯨꯛ ꯇꯧꯕꯤꯕꯗꯣꯀꯣ꯫ ꯑꯗꯨꯒꯨꯝꯕ ꯉꯁꯥꯏꯒꯤ ꯋꯥ ꯉꯥꯡꯕ ꯃꯇꯝꯗ ꯉꯁꯥꯏꯒꯤ as a politician, as a leader ꯑꯃ ꯑꯣꯏꯅ ꯌꯥꯝ ꯃꯦꯆ꯭ꯌꯣꯔ ꯑꯣꯏꯅ ꯄ꯭ꯔꯖꯥꯒꯤ ꯁꯥꯏꯠꯇꯒꯤꯁꯨ ꯉꯥꯡꯍꯟꯅꯤꯡꯕꯒꯤ ꯄꯣꯠꯇꯣ ꯂꯩꯒꯗꯕꯅꯦꯕꯀꯣ꯫ ꯑꯗꯨ ꯂꯩꯇ꯭ꯔꯒꯗꯤ ꯉꯁꯥꯏꯒꯤ ꯃꯣꯏꯅ ꯁꯨꯝ ꯉꯥꯡꯉꯒ ꯑꯩꯈꯣꯏꯅ ꯄ꯭ꯔꯖꯥꯅ ꯈꯨꯕꯥꯛ ꯁꯨꯝ ꯈꯨ ꯂꯩꯇꯥꯔꯗꯤ, ꯑꯩꯈꯣꯏꯅ ꯖꯒꯥ ꯖꯒꯥꯗꯨꯒꯤ ꯑꯣꯏꯅ ꯁꯤꯆꯨꯋꯦꯁꯟ ꯁꯤꯆꯨꯋꯦꯁꯟꯗꯨ ꯑꯣꯏꯅ ꯈꯨ ꯂꯩꯇꯥꯔꯒꯗꯤ ꯃꯗꯨ ꯌꯥꯝꯅ ꯑꯩꯈꯣꯏ ꯂꯥꯟꯁꯦ ꯂꯣꯏꯕ ꯌꯥꯔꯣꯏꯗꯕꯒꯤ ꯁ꯭ꯇꯥꯏꯜ ꯑꯃ ꯂꯥꯛꯀꯅꯦꯕꯀꯣ꯫ ꯃꯁꯤ ꯑꯩꯈꯣꯏꯅ ꯑꯣꯄꯤꯅꯤꯌꯟ ꯍꯥꯏꯇꯥꯔꯦꯀꯣ, ꯄ꯭ꯔꯖꯥꯒꯤ ꯑꯣꯏꯕ ꯑꯣꯄꯤꯅꯤꯌꯟꯁꯦ ꯌꯥꯝꯅ ꯄꯣꯖꯤꯇꯤꯚ ꯑꯣꯏꯕ, "ꯅꯣꯏ ꯄꯨꯟꯁꯤꯜꯂꯣꯒ" ꯍꯥꯏꯁꯦ ꯌꯥꯝ ꯐꯖꯕ ꯑꯣꯄꯤꯅꯤꯌꯟꯅꯦꯕꯀꯣ꯫ ꯅꯣꯏ ꯉꯥꯡꯕꯗꯣ ꯑꯩꯈꯣꯏ ꯇꯥꯅꯤꯡꯗ꯭ꯔꯦ, ꯄ꯭ꯔꯖꯥꯅꯀꯣ꯫ ꯀꯣꯡꯒ꯭ꯔꯦꯁꯅ ꯉꯥꯡꯕꯁꯨ ꯑꯩꯈꯣꯏ ꯇꯥꯅꯤꯡꯗꯦ, ꯕꯤꯖꯦꯄꯤ ꯉꯥꯡꯕꯁꯨ ꯇꯥꯅꯤꯡꯗꯦ꯫ ꯑꯩꯈꯣꯏ ꯅꯣꯏ ꯑꯅꯤꯃꯛ ꯄꯨꯟꯁꯤꯜꯂꯣ, ꯑꯩꯈꯣꯏꯅ ꯌꯦꯡꯅꯤꯡꯉꯤꯁꯦ ꯅꯣꯏ ꯄꯨꯜꯂꯒ ꯊꯕꯛ ꯇꯧꯔꯒ ꯃꯅꯤꯄꯨꯔ ꯀꯟꯕꯗꯨꯅꯤ ꯀꯥꯏꯅ ꯄ꯭ꯔꯖꯥꯒꯤ ꯑꯣꯄꯤꯅꯤꯌꯟ ꯁꯨꯃꯥꯏꯅ ꯂꯥꯛꯄꯁꯦ, ꯁꯤ ꯂꯥꯛꯄ ꯃꯇꯝꯗ ꯑꯐꯕ ꯑꯣꯏꯅꯦꯅ ꯈꯜꯂꯤꯀꯣ꯫ ꯑꯗꯨꯒ ꯁꯨꯃꯥꯏꯅ ꯀꯩꯅꯣꯁꯦ, ꯑꯩꯈꯣꯏꯒꯤ ꯀꯩ ꯍꯥꯏꯅꯤꯀꯣ, ꯄꯣꯂꯤꯇꯤꯛꯁ ꯁꯥꯟꯅꯔ ꯂꯩꯔꯦ ꯈꯣꯠꯂꯦ, ꯑꯗꯨ ꯇꯧꯔꯦ ꯍꯥꯏꯁꯦ ꯑꯅꯤꯃꯛ ꯑꯗꯨꯝ ꯍꯥꯏꯔꯛꯀꯅꯤ꯫ ꯑꯃꯅꯁꯨ ꯍꯧꯖꯤꯛ ꯑꯃ ꯉꯥꯡꯉꯁꯨ ꯑꯃ ꯑꯗꯨꯝ ꯈꯨꯝꯃꯛꯀꯅꯦꯕꯀꯣ꯫ ꯁꯤꯒꯤ ꯃꯔꯛꯁꯤꯗ ꯑꯩꯈꯣꯏ ꯄ꯭ꯔꯖꯥꯒꯤ, ꯑꯩꯒꯤ ꯄꯔꯁꯅꯦꯜ ꯑꯣꯄꯤꯅꯤꯌꯟꯅꯤꯀꯣ ꯃꯁꯦ, ꯄ꯭ꯔꯖꯥꯒꯤ ꯑꯣꯏꯕ ꯆꯞ ꯆꯥꯕ ꯐꯤꯔꯦꯞ ꯑꯃꯀꯣ꯫ ꯍꯧꯖꯤꯛ ꯀꯨꯏꯗ꯭ꯔꯦ ꯀꯩꯅꯣ, ꯏꯂꯦꯛꯁꯟ ꯍꯧꯖꯤꯛ 2000 ꯀꯩꯅꯣꯗ ꯆꯍꯤ ꯑꯃ ꯃꯈꯥꯏꯃꯨꯛꯇꯪ ꯉꯥꯏꯁꯜꯂꯛꯑꯃꯅꯤ, ꯑꯅꯤ ꯍꯥꯏꯔꯣꯅꯦ ꯆꯥꯎꯔꯥꯛꯅꯀꯣ꯫ ꯁꯤꯒꯤ ꯃꯅꯨꯡꯁꯤꯗ ꯉꯁꯥꯏꯒꯤ ꯏꯂꯦꯛꯁꯟꯒꯤ ꯚꯣꯇꯔ ꯃꯌꯥꯝꯁꯤ ꯑꯃꯨꯛ ꯀꯩꯅꯣ ꯇꯧꯅꯕ, ꯈꯣꯝꯖꯤꯟꯅꯕ, ꯑꯗꯒꯤ ꯑꯩꯈꯣꯏ ꯄ꯭ꯔꯖꯥꯅꯁꯨ ꯄꯣꯂꯤꯇꯤꯀꯦꯜ ꯄꯥꯔꯇꯤ ꯑꯅꯤꯃꯛꯁꯦ, ꯀꯣꯡꯒ꯭ꯔꯦꯁꯁꯨ ꯉꯥꯏ, ꯕꯤꯖꯦꯄꯤꯁꯨ ꯉꯥꯏ, ꯄ꯭ꯔꯖꯥꯅ ꯎꯔꯤꯀꯣ, ꯀꯔꯤ ꯇꯧꯔꯤ, ꯀꯃꯥꯏꯅ ꯇꯧꯔꯤ ꯁꯤ ꯎꯔꯤꯅꯦꯕꯀꯣ꯫ ꯑꯗꯣ ꯁꯤꯒꯤ ꯁꯤꯆꯨꯋꯦꯁꯟꯁꯤꯗ ꯂꯩꯕꯥꯛꯁꯤ ꯀꯟꯕ ꯃꯇꯝꯗ ꯀꯅꯥꯅ ꯍꯦꯟꯅ ꯀꯜꯂꯛꯀꯅꯤ ꯍꯥꯏꯕꯗꯣ, ꯀꯣꯡꯒ꯭ꯔꯦꯁꯅ ꯍꯦꯟꯅ ꯀꯜꯂꯛꯀꯗ꯭ꯔꯥ, ꯕꯤꯖꯦꯄꯤꯅ ꯍꯦꯟꯅ ꯀꯜꯂꯛꯀꯗ꯭ꯔꯥ ꯍꯥꯏꯕꯁꯦ ꯑꯩ ꯋꯥꯈꯜꯗꯗꯤ ꯈꯤꯇꯪ ꯃꯇꯥꯏꯗ ꯊꯝꯃꯀꯥꯟꯗ, ꯑꯩꯈꯣꯏꯒꯤ ꯃꯤꯁꯤꯡꯁꯦ ꯃꯄꯥꯡꯒꯜ ꯀꯌꯥꯝ ꯀꯟꯅ, ꯀꯌꯥꯝ ꯄꯨꯟꯅ ꯚꯥꯔꯠꯀꯤ ꯄꯣꯂꯤꯇꯤꯛꯁꯁꯦ ꯊꯦꯡꯅꯔꯤꯒꯦ ꯍꯥꯏꯕ ꯄꯣꯠꯇꯣ ꯍꯦꯟꯅ ꯌꯦꯡꯕꯅ, ꯑꯗꯣꯝꯗ ꯌꯦꯡꯕꯅ ꯈꯤꯇꯪ ꯆꯨꯝꯒꯗ꯭ꯔꯥ ꯍꯥꯏꯅ ꯑꯩ ꯋꯥꯈꯜꯗꯗꯤ ꯑꯗꯨꯃꯥꯏꯅ ꯍꯥꯏꯇꯥꯔꯦ꯫ ꯑꯩ ꯄꯔꯁꯅꯦꯜ ꯑꯣꯄꯤꯅꯤꯌꯟꯅꯤꯀꯣ꯫ ꯑꯩꯈꯣꯏ ꯕꯤꯖꯦꯄꯤꯒꯤ ꯃꯣꯏꯒꯤ ꯋꯥꯀꯔꯁꯤꯡꯅ ꯑꯩꯅ ꯍꯥꯏꯁꯤ ꯌꯥꯅꯤꯡꯗꯕ ꯌꯥꯏ, ꯀꯣꯡꯒ꯭ꯔꯦꯁ ꯋꯥꯀꯔꯅ ꯌꯥꯅꯤꯡꯗꯕ ꯌꯥꯏ꯫ ꯇꯧꯕꯇꯕꯨ ꯑꯩꯈꯣꯏꯒꯤ ꯀꯩ ꯍꯥꯏꯇꯥꯔꯦ, ꯃꯣꯏ ꯑꯅꯤꯃꯛꯀ ꯃꯔꯤ ꯁꯨꯡꯂꯩ ꯂꯩꯅꯗꯕ, ꯍꯥꯏꯗꯤ ꯏꯁꯥꯒꯤ ꯀꯩ ꯍꯥꯏꯅꯤꯀꯣ, ꯏꯁꯥꯅ ꯁꯨꯔ ꯅꯣꯝꯃ ꯆꯥꯖꯕ ꯃꯤ ꯑꯃ ꯑꯣꯏꯅ ꯍꯥꯏꯌꯨ ꯍꯥꯏꯇꯥꯔꯒꯗꯤꯀꯣ, ꯑꯩꯈꯣꯏꯅ ꯌꯦꯡꯅꯤꯡꯉꯤꯁꯤꯗꯤ ꯃꯣꯏ ꯑꯅꯤꯃꯛꯁꯦ ꯀꯃꯥꯏꯅ ꯄꯨꯟꯁꯤꯜꯂꯒ ꯀꯣꯡꯒ꯭ꯔꯦꯁꯀꯤ ꯕꯤꯖꯦꯄꯤꯒꯤ ꯋꯥꯔꯤ ꯇꯣꯛꯈ꯭ꯔꯁꯦꯕ꯫ ꯍꯧꯖꯤꯛ ꯃꯅꯤꯄꯨꯔꯁꯦ ꯃꯆꯦꯠ ꯇꯥꯗꯣꯔꯦ ꯍꯥꯏ ꯇꯥꯔꯗꯤ ꯃꯣꯏ ꯂꯣꯏꯅꯃꯛ ꯀꯣꯡꯒ꯭ꯔꯦꯁ ꯐꯤꯔꯥꯟꯒ ꯂꯪꯊꯣꯛꯈꯤꯅꯦꯕ, ꯑꯃꯁꯨ ꯕꯤꯖꯦꯄꯤ ꯐꯤꯔꯥꯟ ꯂꯪꯊꯣꯛꯈꯤꯅꯦꯕ꯫ ꯑꯩ ꯌꯨꯝ ꯃꯩ ꯆꯥꯛꯇꯣꯏ ꯁꯔꯨꯛꯇꯤ ꯑꯩ ꯀꯩꯅꯣꯒꯤ ꯄ꯭ꯔꯖꯥꯒꯤ ꯁꯥꯏꯠꯇ ꯂꯩꯍꯧꯔꯒꯦꯅ ꯁꯣꯏ ꯆꯣꯡꯉꯛꯀꯅꯦꯕꯀꯣ꯫ ꯑꯗꯨ ꯈꯟꯕ ꯐꯩ ꯍꯥꯏꯕ ꯋꯥꯅꯤꯗꯀꯣ꯫ ꯑꯗꯨꯅ ꯉꯁꯥꯏꯒꯤ ꯄ꯭ꯔꯖꯥꯅ ꯗꯤꯁꯥꯏꯠ ꯇꯧꯒꯗꯕꯅꯤ꯫ ꯁꯤꯗꯤ ꯄꯣꯂꯤꯇꯤꯁꯤꯌꯟꯒꯤꯗꯤ ꯉꯥꯡꯅꯤꯡ ꯉꯥꯡꯖꯁꯅꯨ, ꯑꯩꯈꯣꯏ ꯑꯗꯨꯝ ꯇꯥꯔꯒ, ꯑꯩꯈꯣꯏꯁꯨ ꯃꯣꯏꯁꯨ ꯁꯣꯝꯗ ꯇꯥꯔꯒ ꯁꯣꯝꯗ ꯂꯪꯊꯣꯛꯈꯤꯕ ꯑꯗꯨꯃꯥꯏꯅ ꯑꯩꯈꯣꯏꯁꯨ ꯁꯨꯝ ꯁꯣꯝꯗ ꯇꯥꯔꯒ ꯁꯣꯝꯗ ꯂꯪꯊꯣꯛꯈ꯭ꯔꯒ ꯃꯣꯏꯅ ꯇꯧꯔꯤꯕ ꯊꯕꯛꯇꯨ ꯑꯩꯈꯣꯏꯒꯤ ꯑꯣꯏꯅ ꯀꯌꯥꯃꯨꯛ, ꯂꯩꯕꯥꯛꯁꯤꯒꯤ ꯑꯣꯏꯅ ꯀꯌꯥꯝ ꯀꯥꯟꯅꯅꯤ, ꯑꯩꯒꯤ ꯏꯆꯥ ꯏꯁꯨꯁꯤꯡꯒꯤ ꯀꯌꯥꯝ ꯀꯥꯟꯅꯅꯤ, ꯇꯨꯡꯗ ꯑꯩꯈꯣꯏ ꯀꯌꯥꯃꯨꯛ ꯃꯅꯤꯄꯨꯔꯁꯦ ꯂꯩꯕꯥꯛ ꯑꯃ ꯑꯣꯏꯅ ꯐꯤꯔꯦꯞ ꯂꯦꯞꯄ ꯉꯝꯕ ꯂꯩꯕꯥꯛ ꯀꯃꯥꯏꯅ ꯑꯣꯏꯔꯛꯀꯅꯤ ꯍꯥꯏꯕ ꯄꯣꯠꯇꯣ ꯑꯗꯨꯋꯥꯏꯗ ꯑꯣꯏꯅ ꯌꯥꯝ ꯑꯣꯟꯁꯤꯜꯂꯒ ꯌꯦꯡꯕꯅ ꯍꯦꯟꯅ ꯆꯨꯝꯗꯧ ꯃꯥꯜꯂꯦ ꯑꯩ ꯋꯥꯈꯜꯗꯗꯤ꯫ ꯌꯥꯝ ꯅꯨꯡꯉꯥꯏꯖꯩ ꯑꯣꯖꯥ꯫ ꯑꯗꯣ ꯍꯧꯖꯤꯛ ꯍꯧꯖꯤꯛ ꯑꯩꯈꯣꯏ ꯃꯅꯤꯄꯨꯔꯗ ꯊꯣꯛꯏꯕ ꯏꯔꯥꯡꯁꯦ ꯃꯃꯥꯡ ꯆꯍꯤꯒꯤ ꯃꯦ 3ꯗꯒꯤ ꯃꯄꯨꯡ ꯑꯣꯏꯅ ꯍꯧꯔꯛꯈꯤꯕꯅꯤ ꯍꯥꯏꯗꯅ ꯃꯌꯥꯝꯅ ꯍꯧꯖꯤꯛ ꯐꯥꯎꯗ ꯑꯗꯨꯝ ꯈꯪꯉꯒ ꯂꯩꯅꯔꯦ꯫ ꯑꯗꯨꯒ ꯁꯤꯒꯤ ꯃꯔꯛꯁꯤꯗ ꯋꯥꯐꯝ ꯑꯃꯅ ꯍꯧꯖꯤꯛ ꯊꯣꯛꯏꯕ ꯑꯩꯈꯣꯏꯒꯤ ꯀꯨꯀꯤꯒ ꯃꯩꯇꯩꯒꯒꯤ ꯃꯔꯛꯇ ꯂꯩꯔꯤꯕ ꯆꯌꯦꯠꯅꯕ ꯅꯨꯡꯉꯥꯏꯅꯗꯕ ꯍꯥꯏꯗ ꯁꯝꯅ ꯃꯌꯥꯝꯅ ꯂꯥꯟ ꯍꯥꯏꯔꯒ ꯈꯪꯅꯔꯤꯕꯁꯦ ꯀꯨꯝꯖꯥ 2015ꯗꯒꯤ ꯀꯨꯀꯤꯁꯤꯡꯅ ꯑꯩꯈꯣꯏ ꯃꯣꯔꯦꯗ, 2015ꯒꯤ ꯑꯣꯒꯁꯀꯤ ꯗꯦꯠ 18 ꯑꯣꯏꯒꯗꯣꯏꯅꯦ꯫ ꯁꯤꯗ ꯃꯣꯔꯦꯗ ꯂꯩꯕ ꯃꯩꯇꯩꯁꯤꯡꯒꯤ ꯌꯨꯝꯁꯤꯡꯁꯦ ꯀꯨꯀꯤꯅ ꯃꯩ ꯊꯥꯔꯒ, ꯁꯤꯒꯤ ꯆꯍꯤꯁꯤꯗꯒꯤ ꯍꯧꯔꯒ ꯂꯥꯟꯗꯥꯕ ꯍꯧꯔꯛꯈ꯭ꯔꯕꯅꯤ ꯍꯥꯏꯗꯅ People's Alliance for Peace and Progression ꯃꯅꯤꯄꯨꯔꯒꯤ ꯄ꯭ꯔꯁꯤꯗꯦꯟꯅ ꯋꯥꯐꯝ ꯑꯃꯈꯛ ꯐꯣꯡꯗꯣꯔꯛꯏ꯫ ꯁꯤꯃꯛꯇꯤ ꯌꯥꯝꯅ ꯄꯜꯂꯤꯕ ꯆꯍꯤꯁꯤꯗꯤ ꯈꯔ ꯀꯨꯏꯔꯕ꯭ꯔꯥ ꯍꯥꯏꯅ ꯑꯗꯨꯝ ꯈꯟꯖꯩ ꯑꯣꯖꯥ꯫ ꯁꯤꯗꯤ ꯀꯃꯥꯏꯅ ꯌꯦꯡꯕꯤꯕ ꯌꯥꯏ? ꯁꯤꯒꯤ ꯀꯩꯅꯣꯁꯦ, ꯃꯩꯇꯩꯒ ꯀꯩꯅꯣꯁꯦ, ꯃꯩꯇꯩꯒ ꯀꯨꯀꯤꯒꯤ ꯋꯥꯇ ꯅꯠꯇꯅꯀꯣ, ꯉꯁꯥꯏꯒꯤ ꯏꯟꯗꯤꯖꯤꯅꯁ ꯇ꯭ꯔꯥꯏꯕ ꯊꯥꯗꯣꯛꯈ꯭ꯔꯀꯥꯟꯗ ꯃꯁꯥꯅ ꯀꯨꯀꯤꯅꯦꯅ ꯀꯨꯀꯤ ꯕꯦꯅꯔꯗ ꯂꯩꯕ ꯏꯟꯗꯤꯖꯤꯅꯁ ꯇ꯭ꯔꯥꯏꯕꯔꯥ ꯅꯠꯇꯕ꯭ꯔꯥ ꯈꯪꯗꯕ ꯍꯥꯏꯇꯥꯔꯦꯀꯣ, ꯑꯩꯈꯣꯏꯒꯤ ꯃꯣꯏ ꯃꯔꯛꯇꯁꯨ ꯆꯌꯦꯠ ꯈꯣꯏꯌꯦꯠꯅꯕ ꯌꯥꯝ ꯂꯩꯕꯅꯤꯅꯀꯣ꯫ ꯁꯤꯒꯤ ꯏꯔꯥꯡꯁꯤꯗꯤ 1993ꯗ ꯅꯥꯒꯥꯒ ꯀꯨꯀꯤꯒ, ꯃꯁꯥꯅ ꯀꯨꯀꯤꯅꯦ ꯍꯥꯏꯖꯕ ꯀꯥꯡꯕꯨꯒ ꯉꯁꯥꯏ ꯅꯥꯒꯥꯒ ꯇꯧꯅꯔꯛꯄ ꯃꯇꯝꯁꯤꯗ ꯃꯣꯔꯦꯗ ꯊꯣꯛꯈꯤꯕ ꯏꯔꯥꯡꯁꯦ, ꯃꯁꯤꯗ ꯃꯈꯣꯏꯅ ꯉꯁꯥꯏꯒꯤ ꯀꯩ ꯍꯥꯏꯅꯤꯀꯣ, 1993ꯗꯒꯤ ꯍꯧꯔꯒ ꯑꯗꯨꯒꯤ ꯃꯃꯥꯡꯗꯁꯨ ꯃꯆꯥ ꯃꯆꯥ ꯏꯁꯨ ꯃꯆꯥ ꯃꯆꯥ, ꯏꯃꯨꯡ ꯃꯅꯨꯡ ꯈꯠꯅꯒꯦ ꯇꯧꯕ, ꯌꯨꯝꯂꯣꯟꯅꯕ ꯈꯠꯅꯒꯦ ꯇꯧꯕ ꯃꯌꯥꯝ ꯊꯣꯛꯑꯝꯕꯅꯦꯕꯀꯣ꯫ ꯃꯁꯤ ꯑꯩꯈꯣꯏꯅ ꯍꯟꯖꯟ ꯍꯟꯖꯟ ꯑꯗꯨꯝ, ꯃꯁꯤ ꯍꯟꯖꯟ ꯍꯟꯖꯟ ꯑꯣꯄꯤꯅꯤꯌꯟ ꯑꯣꯏꯅ ꯍꯥꯏꯖ ꯇꯥꯔꯦ, ꯍꯥꯏꯔꯤꯗꯨꯅꯦꯕ꯫ ꯑꯩꯈꯣꯏꯒꯤ ꯂꯣꯁꯤꯅꯅꯦ, ꯃꯥꯒꯤ ꯃꯇꯤꯛ ꯆꯥꯕ ꯃꯐꯝꯗ ꯃꯇꯤꯛ ꯆꯥꯕ ꯀꯟꯇ꯭ꯔꯣꯜ ꯇꯧꯕ ꯉꯝꯗꯕꯗꯩꯅꯦꯕ꯫ ꯂꯣꯁꯤꯁꯨ ꯉꯁꯥꯏꯒꯤ, ꯀꯩ ꯍꯥꯏꯅꯤ, ꯀꯅꯥꯒꯨꯝꯕ ꯃꯄꯥꯡꯒꯜ ꯀꯟꯕ ꯃꯤ ꯑꯃꯅ ꯐꯣꯟ ꯇꯧꯔꯛꯄ ꯇꯥꯔꯒꯗꯤ ꯑꯗꯨꯝ ꯉꯁꯥꯏꯒꯤ, "ꯑꯦ, ꯑꯗꯨꯋꯥꯏꯗꯣ ꯈꯔ ꯎꯁꯟꯅꯔꯨꯅꯨ", ꯅꯠꯇ꯭ꯔꯒ "ꯇꯧꯔꯨꯔꯅꯨ"ꯒ ꯍꯥꯏ ꯇꯥꯔꯒꯗꯤ, ꯑꯗꯨꯝ ꯆꯠꯄ ꯌꯥꯕꯒꯤ ꯉꯁꯥꯏꯒꯤ ꯇꯧꯔꯛꯇꯕꯒꯤ ꯃꯑꯣꯡ ꯑꯃ ꯁꯨꯝ ꯎꯕ ꯍꯥꯏꯇꯥꯔꯦꯀꯣ꯫ ꯃꯁꯤꯒꯤ ꯄꯣꯠꯁꯤ ꯆꯨꯔꯆꯥꯟꯄꯨꯔꯗ ꯍꯟꯗꯛꯀꯤ ꯃꯦ 3ꯒꯤ ꯏꯔꯥꯡꯁꯦ ꯊꯣꯛꯇ꯭ꯔꯤꯉꯩꯗ, ꯀꯩꯅꯣꯗ ꯃꯤꯒꯤ ꯁꯂꯥꯏ ꯇꯔꯦꯠꯀꯤ ꯐꯤꯔꯥꯟ ꯃꯩ ꯊꯥꯕ ꯈꯣꯠꯄ, ꯍꯥꯏꯗꯤ ꯏꯅꯥꯠꯄꯨ ꯅꯨꯡꯁꯤꯖꯕ, ꯁꯝꯅ ꯍꯥꯏꯔꯕꯗ ꯑꯔꯥꯝꯕꯥꯏ ꯍꯣꯏ ꯀꯩ ꯍꯣꯏꯗꯀꯣ, ꯑꯗꯩ ꯃꯩꯇꯩ ꯂꯤꯄꯨꯟ ꯍꯣꯏ ꯏꯅꯥꯠꯀꯤ ꯑꯣꯏꯅ ꯍꯥꯟꯅ ꯂꯩꯖꯔꯝꯕ ꯑꯣꯔꯒꯅꯥꯏꯖꯦꯁꯟ ꯍꯥꯏꯇꯥꯔꯦꯀꯣ, ꯃꯁꯤꯗ ꯌꯥꯔꯛꯇꯗꯅ ꯈꯨꯠꯂꯥꯏ ꯄꯥꯏꯖꯔꯛꯄ ꯍꯥꯏꯇꯥꯔꯦꯀꯣ꯫ ꯃꯣꯏꯅ ꯁꯨꯝ ꯍꯦꯟꯖꯜꯂꯒꯗꯤ ꯑꯩꯈꯣꯏꯁꯨ ꯌꯦꯡꯉ ꯂꯩꯕꯗꯤ ꯌꯥꯗꯦ ꯍꯥꯏꯕꯒꯤ ꯀꯟꯗꯤꯁꯟꯗ ꯉꯁꯥꯏꯒꯤ ꯂꯩꯔꯛꯄ꯫ ꯀꯩꯒꯨꯝꯕ ꯍꯧꯖꯤꯛ ꯏꯔꯥꯡꯁꯦ ꯂꯣꯏꯈꯤ ꯇꯥꯔꯗꯤ ꯃꯣꯏ ꯈꯨꯠꯂꯥꯏꯁꯨ ꯊꯥꯗꯣꯛꯆꯒꯦ, ꯑꯩꯈꯣꯏ ꯊꯤꯟꯗꯣꯛꯆꯔꯛꯀꯦꯅ ꯂꯩꯔꯤꯕ ꯑꯣꯔꯒꯅꯥꯏꯖꯦꯁꯟ ꯃꯌꯥꯝ ꯂꯩꯔꯤꯕ ꯍꯧꯖꯤꯛꯁꯦꯀꯣ꯫ ꯃꯁꯤꯒꯤ ꯄꯣꯠꯁꯤꯗ ꯉꯁꯥꯏꯒꯤ ꯌꯦꯡꯕ ꯃꯇꯝꯗ, ꯃꯦꯒꯤ 3ꯁꯤꯒꯤ ꯃꯃꯥꯡꯗ ꯆꯨꯔꯆꯥꯟꯄꯨꯔꯗ ꯖꯤꯝ ꯀꯩꯀꯥ ꯃꯩ ꯁꯨꯡꯊꯥ ꯊꯥꯗ꯭ꯔꯤꯉꯩꯗ, ꯃꯁꯦ ꯑꯩꯈꯣꯏꯅ CSO ꯌꯥꯎꯔꯛꯄꯗꯁꯨꯀꯣ, ꯆꯨꯔꯆꯥꯟꯄꯨꯔꯗꯒꯤ ꯃꯩꯇꯩꯒꯤ ꯏꯆꯤꯟ ꯏꯅꯥꯎꯁꯤꯡꯅ ꯃꯔꯛ ꯃꯔꯛꯇ ꯑꯩꯈꯣꯏꯒꯤ ꯄ꯭ꯔꯁꯤꯗꯦꯟꯁꯤꯡꯗ ꯐꯣꯟ ꯇꯧꯔꯛꯄ ꯂꯩ, ꯍꯧꯖꯤꯛꯁꯦ ꯁꯨꯃꯥꯏ ꯁꯨꯃꯥꯏꯅ ꯇꯧꯔꯦ, ꯁꯨꯃꯥꯏꯅ ꯃꯣꯏꯅ ꯑꯩꯈꯣꯏꯕꯨ ꯆꯠꯈ꯭ꯔꯣ ꯍꯥꯏ, ꯑꯗꯨ ꯇꯧꯔꯣ ꯍꯥꯏ, ꯌꯥꯝ ꯂꯩꯔꯦꯀꯣ꯫ ꯁꯦ ꯑꯩꯈꯣꯏ ꯈꯥꯡꯉꯒ ꯑꯗꯨꯝ ꯂꯥꯛꯑꯦ ꯍꯥꯏꯇꯥꯔꯦꯀꯣ꯫ ꯑꯗꯩ ꯃꯣꯔꯦꯗ, ꯃꯣꯔꯦꯒꯤ ꯄꯔꯐꯦꯛ ꯑꯦꯛꯖꯥꯝꯄꯜ ꯑꯕꯨ, ꯃꯁꯦ ꯃꯣꯔꯦꯗꯗꯤ ꯏꯟꯁꯤꯗꯦꯟ ꯑꯃꯈꯛꯇ ꯅꯠꯇꯦ꯫ ꯃꯣꯔꯦꯗꯗꯤ ꯀꯌꯥꯔꯛ ꯃꯩꯇꯩꯒꯤ ꯀꯩꯅꯣ, ꯕꯤꯖꯤꯅꯦꯁ ꯑꯦꯁꯇꯥꯕ꯭ꯂꯤꯁꯃꯦꯟ ꯊꯨꯒꯥꯏꯕ, ꯆꯪꯍꯟꯗꯕ, ꯑꯗꯒꯤ ꯀꯩꯅꯣ ꯇꯧꯕ, ꯁꯤ ꯃꯌꯥꯝ ꯑꯃ ꯊꯣꯛꯈ꯭ꯔꯦꯕꯀꯣ꯫ ꯏꯚꯟ ꯅꯣꯡꯃ ꯑꯃꯨꯛꯈꯛ ꯑꯩꯈꯣꯏ, ꯑꯩ ꯅꯤꯡꯁꯤꯡꯉꯤ ꯉꯁꯤꯁꯨꯀꯣ, ꯑꯩꯈꯣꯏꯅ ꯃꯣꯔꯦꯗ ꯀꯔꯤ ꯄ꯭ꯔꯣꯒ꯭ꯔꯥꯝ ꯑꯃ, ꯃꯦꯗꯤꯀꯦꯜ ꯀꯦꯝꯞ ꯇꯧꯕꯩꯔꯥ ꯀꯩꯅꯣꯝ ꯆꯠꯄꯅꯤꯅꯦ, ꯑꯗꯨꯗ ꯕ꯭ꯂꯦꯛ ꯗꯦꯔ ꯀꯩꯅꯣꯝꯃ ꯇꯥꯕꯅꯦꯕꯀꯣ꯫ ꯃꯁꯦ ꯑꯗꯨ ꯃꯇꯝꯗ ꯑꯩꯈꯣꯏꯁꯦ UCM ꯂꯩꯌꯦꯕꯀꯣ꯫ UCMꯗ ꯑꯩꯈꯣꯏ ꯐꯝ ꯄꯨꯔꯦ ꯍꯥꯏꯇꯥꯔꯦ, UCMꯗꯀꯣ꯫ ꯑꯗꯨꯗ ꯃꯣꯔꯦꯒꯤ ꯀꯩꯅꯣꯁꯦ, ꯆꯪꯐꯝ ꯀꯣꯟꯊꯣꯡ ꯄꯥꯝꯕꯤꯁꯤꯗꯒꯤ ꯈꯤꯇꯪ ꯆꯪꯁꯤꯜꯂꯒ ꯂꯩꯕꯁꯤꯗ ꯕꯦꯟꯆ ꯑꯍꯨꯝ ꯃꯔꯤ ꯊꯥꯔ ꯂꯩꯔꯝꯃꯒ, ꯑꯩꯈꯣꯏ ꯀꯩꯅꯣꯅꯦ, ꯑꯩꯈꯣꯏꯁꯦ UCMꯒꯤꯅꯤ, ꯑꯗꯣ ꯁꯨꯃꯥꯏꯅ ꯑꯩꯈꯣꯏ ꯀꯦꯝꯞ ꯑꯃꯒꯤ ꯂꯥꯛꯄꯅꯤ ꯀꯥꯏꯅ ꯍꯥꯏꯕꯁꯦ, ꯀꯔꯤꯅꯣꯃ ꯏꯟꯁꯄꯦꯛꯁꯟ ꯆꯠꯄꯅꯤꯅꯦ ꯑꯩꯈꯣꯏ ꯑꯗꯨꯗ, ꯕꯣꯔꯗꯔ ꯆꯠꯄ꯭ꯔꯥ ꯀꯩꯅꯣꯝ ꯆꯠꯄꯅꯦꯕꯀꯣ꯫ ꯃꯗꯨꯗ, "ꯑꯦ, ꯅꯣꯏ UCMꯒꯤꯅꯦꯕ, ꯑꯗꯨ ꯅꯣꯏꯅꯤꯅꯦ ꯑꯩꯈꯣꯏ ꯉꯥꯏꯔꯤꯁꯦ, ꯅꯣꯏꯅꯤꯅꯦ ꯆꯪꯍꯜꯂꯣꯏꯗꯣꯏꯁꯦ" ꯀꯥꯏꯅ ꯌꯥꯝꯅ, ꯀꯩ ꯍꯥꯏꯅꯤ, ꯌꯥꯝ ꯑꯦꯒ꯭ꯔꯦꯁꯤꯞ ꯑꯣꯏꯕꯀꯣ, ꯌꯥꯝꯅ ꯀꯝꯃꯨꯅꯦꯜ ꯑꯣꯏꯕ ꯃꯑꯣꯡꯗ ꯇꯧꯔꯛꯄ ꯃꯌꯥꯝ ꯑꯃ ꯌꯥꯎꯋꯦ ꯍꯥꯏꯇꯥꯔꯦꯀꯣ ꯃꯁꯦ꯫ ꯑꯗꯨꯅ ꯃꯁꯦ ꯏꯟꯗꯤꯖꯤꯅꯁ ꯇ꯭ꯔꯥꯏꯕꯈꯩꯅꯁꯨ ꯈꯔ ꯒ꯭ꯌꯥꯟ ꯇꯥꯅ ꯇꯧꯕꯤꯕ ꯐꯩ꯫ ꯍꯥꯏꯕꯗꯤ ꯑꯩꯈꯣꯏꯅ ꯃꯈꯣꯏꯗ, ꯑꯩꯈꯣꯏ ꯁꯤꯗꯩꯗ ꯏꯝꯐꯥꯜ ꯚꯦꯂꯤꯁꯤꯗ, ꯍꯥꯏꯗꯤ ꯏꯝꯐꯥꯜ ꯚꯦꯂꯤ ꯍꯥꯏꯁꯦ ꯕꯤꯁꯅꯨꯄꯨꯔ, ꯀꯛꯆꯤꯡ, ꯊꯧꯕꯥꯜ, ꯏꯝꯐꯥꯜ ꯏꯁꯀꯤ ꯖꯒꯥ ꯁꯤꯗꯩꯗ ꯑꯩꯈꯣꯏꯅ ꯅꯨꯡꯁꯤꯅꯅ ꯑꯩꯈꯣꯏꯅ ꯃꯈꯣꯏꯗ ꯁ꯭ꯄꯦꯁ ꯄꯤꯔꯒ, ꯃꯤꯇꯩꯁꯤꯡꯅ ꯃꯈꯣꯏꯗ ꯁ꯭ꯄꯦꯁ ꯄꯤꯔꯒ, ꯃꯤꯇꯩ, ꯃꯤꯇꯩ ꯄꯥꯡꯒꯜ, ꯀꯕꯨꯏ ꯀꯣ, ꯁꯤꯒꯤ ꯀꯩꯅꯣꯁꯦ, ꯏꯟꯗꯤꯖꯤꯅꯁ ꯇ꯭ꯔꯥꯏꯕꯁꯤꯡꯁꯤꯅ, ꯏꯟꯗꯤꯖꯤꯅꯁ ꯄꯤꯄꯜꯁꯤꯡꯁꯤꯅ ꯁ꯭ꯄꯦꯁ ꯄꯤꯔꯒ ꯂꯩꯃꯤꯟꯅꯕ ꯃꯇꯝꯗ ꯃꯈꯣꯏꯗ ꯇꯧꯔꯤꯕ ꯇ꯭ꯔꯤꯠꯃꯦꯟꯗꯨꯒ ꯆꯞ ꯃꯥꯟꯅꯕ ꯇ꯭ꯔꯤꯠꯃꯦꯟꯁꯦ ꯃꯣꯏꯅ, ꯏꯟꯗꯤꯖꯤꯅꯁꯁꯤꯡꯗꯨꯅꯅꯤꯀꯣ ꯑꯩꯅ ꯍꯥꯏꯁꯦ, ꯏꯟꯐꯤꯜꯇ꯭ꯔꯦꯇꯔꯒ ꯅꯥꯔꯀꯣ ꯇꯦꯔꯣꯔꯤꯁꯅꯗꯤ ꯁꯨꯡꯇꯧ ꯇꯧꯔꯣꯏ, ꯃꯔꯝꯗꯤ ꯃꯣꯏꯅ ꯇꯧꯔꯤꯕ ꯊꯕꯛꯁꯤꯡꯗꯣ ꯑꯩꯈꯣꯏꯗ ꯎꯍꯟꯅꯤꯡꯗꯕ, ꯅꯨꯡꯉꯥꯏꯇꯕ ꯃꯌꯥꯝ ꯑꯃ ꯂꯩꯈ꯭ꯔꯦꯀꯣ꯫ ꯁꯤꯁꯤꯒꯤ ꯑꯃꯨꯛ ꯈꯤꯇꯪ ꯍꯟꯖꯟꯅ ꯆꯪ ꯇꯥꯔꯒꯗꯤ ꯁꯤꯒꯤ ꯄ꯭ꯔꯣꯕ꯭ꯂꯦꯝꯁꯦ, ꯀꯩꯅꯣꯁꯦ, ꯑꯩꯈꯣꯏꯒꯤ ꯀꯩꯅꯣꯅꯁꯨ, ꯀꯩꯕ, ꯂꯦꯠꯄꯥꯎ ꯍꯥꯎꯀꯤꯞꯅ ꯃꯥꯅ ꯍꯧꯖꯤꯛꯀꯤ ꯀꯩꯅꯣꯒꯤ ꯏꯃꯤꯒ꯭ꯔꯦꯟꯒꯤ ꯀꯃꯤꯇꯤ ꯑꯃ ꯂꯩꯕꯁꯦꯀꯣ, ꯃꯁꯤꯒꯤ ꯀꯃꯤꯇꯤꯁꯤ ꯌꯦꯡꯖꯀꯥꯟꯗ ꯃꯣꯔꯦꯗ ꯆꯠꯄ ꯃꯇꯝꯗ ꯉꯁꯥꯏꯒꯤ ꯀꯩꯅꯣꯁꯦ, ꯇꯣꯉꯥꯟ ꯇꯣꯉꯥꯟꯕ ꯖꯒꯥꯗ ꯕ꯭ꯂꯣꯛꯁꯤꯡꯗ ꯃꯔꯤ ꯁꯨꯡꯂꯩ ꯂꯩꯅꯗꯕ ꯇꯦꯝꯄꯣꯔꯔꯤ ꯌꯨꯝꯁꯤꯡ ꯁꯥꯔꯒ ꯈꯨꯟ ꯇꯥꯁꯜꯂꯝꯕꯒꯤ ꯏꯁꯨꯁꯦ ꯃꯃꯥꯡꯗ ꯈꯕꯔꯗꯐꯥꯎ ꯌꯥꯎꯈ꯭ꯔꯕꯅꯦꯕꯀꯣ꯫ ꯁꯤꯒꯤ PPAMꯅ ꯄꯜꯂꯛꯏꯕ ꯄꯣꯠꯁꯦ ꯌꯥꯝꯅ ꯆꯨꯝꯕ ꯄꯣꯠ ꯑꯃꯅꯦꯕꯀꯣ꯫ ꯑꯩꯈꯣꯏꯅ ꯔꯤꯀꯣꯜ ꯇꯧꯗꯣꯏꯁꯦ, ꯑꯩꯈꯣꯏꯅ ꯔꯤꯀꯣꯜ ꯇꯧꯗꯣꯏꯁꯦ ꯀꯩꯅꯣ ꯀꯥꯟꯗ, ꯑꯦꯖ ꯑꯦ CSO ꯅꯠꯇ꯭ꯔꯒ ꯑꯦꯖ ꯑꯦ ꯄꯣꯂꯤꯇꯤꯀꯦꯜ ꯄꯥꯔꯇꯤ ꯑꯃ ꯑꯣꯏꯅ ꯑꯩꯈꯣꯏꯅ ꯃꯥꯒꯤ ꯍꯤꯁꯇ꯭ꯔꯤꯁꯤꯡꯁꯦ, ꯍꯥꯏꯕꯗꯤ ꯃꯣꯏꯅ ꯑꯩꯈꯣꯏꯗ ꯈꯠꯅꯕ ꯍꯧꯔꯛꯈꯤꯕꯅꯤ ꯈꯣꯠꯄꯅꯤ ꯍꯥꯏꯕꯁꯦ ꯔꯤꯀꯣꯜ ꯇꯧꯕꯒꯤ ꯃꯊꯛꯇꯁꯨ ꯑꯩꯈꯣꯏꯅ ꯑꯩꯈꯣꯏꯒꯤ ꯚꯦꯂꯤꯗ ꯂꯩꯔꯤꯕ ꯏꯆꯤꯟ ꯏꯅꯥꯎꯁꯤꯡꯅ ꯏꯟꯗꯤꯖꯤꯅꯁ ꯄꯤꯄꯜꯁꯤꯒ ꯀꯃꯥꯏꯅ ꯂꯩꯃꯤꯟꯅꯔꯝꯒꯦ ꯍꯥꯏꯕꯁꯦ ꯁꯤꯁꯨ ꯈꯔ ꯔꯤꯀꯣꯜ ꯇꯧꯕ ꯆꯨꯝꯃꯦꯕ꯫ ꯍꯥꯏꯕꯗꯤ ꯑꯩꯈꯣꯏ ꯂꯥꯟ ꯃꯅꯨꯡꯁꯤꯗ, ꯍꯥꯏꯕ ꯋꯥꯅꯤꯀꯣ, ꯑꯁꯤ ꯃꯦ 3 ꯃꯇꯨꯡꯗ 4, 5 ꯁ꯭ꯋꯥꯏꯗꯀꯣ ꯀꯥꯡꯄꯣꯛꯄꯤꯗꯒꯤ ꯀꯨꯀꯤꯒꯤ ꯅꯤꯡꯊꯧꯁꯤꯡꯅ ꯊꯤꯟꯗꯣꯔꯛꯄ ꯀꯣ, ꯏꯚꯟ ꯕꯔꯥꯛꯇꯐꯥꯎꯗ ꯃꯣꯏꯅ ꯅꯣꯏ ꯍꯥꯠꯄꯤꯈꯤ ꯇꯥꯔꯦꯅ ꯊꯥꯗꯣꯔꯛꯄ ꯏꯆꯤꯟ ꯏꯅꯥꯎ ꯃꯌꯥꯝ ꯌꯥꯎꯔꯝꯒꯅꯦꯕ ꯍꯧꯖꯤꯛꯀꯣ꯫ ꯊꯕꯛ ꯁꯨꯕ ꯆꯪꯈꯤꯕ ꯂꯦꯕꯔ ꯃꯌꯥꯝ ꯑꯃ, ꯑꯗꯒꯤ ꯈꯧꯄꯨꯝ ꯚꯦꯂꯤꯗꯁꯦ ꯑꯩꯈꯣꯏꯒꯤ ꯀꯩꯅꯣꯗꯒꯤ ꯆꯨꯔꯆꯥꯟꯄꯨꯔ ꯂꯣꯝꯗꯒꯤ ꯖꯧꯖꯥꯡꯇꯦꯛ ꯂꯣꯝꯗ ꯆꯦꯜꯂꯒ ꯊꯣꯛꯂꯛꯄ ꯑꯩꯈꯣꯏꯒꯤ ꯀꯩꯅꯣ ꯍꯥꯟꯅ BJPꯒꯤ VP ꯑꯣꯏꯔꯝꯕ ꯇꯥꯃꯣ ꯀꯩꯅꯣꯁꯦ ꯑꯗꯤꯝ ꯄꯥꯝꯃꯩ, ꯃꯥꯅ ꯐꯣꯟ ꯇꯧꯔꯒ ꯑꯩꯈꯣꯏꯒꯤ ꯀꯩꯅꯣꯗ ꯈꯧꯄꯨꯝ ꯑꯁ꯭ꯋꯥꯏꯗ ꯑꯩꯈꯣꯏ ꯃꯩꯇꯩ ꯃꯌꯥꯝ ꯑꯃ ꯆꯨꯔꯆꯥꯟꯄꯨꯔ ꯂꯣꯝꯗꯒꯤ ꯆꯦꯜꯂꯛꯑꯒ ꯂꯩꯕꯗꯣ, ꯑꯥꯔꯃꯤ ꯇꯧꯔꯒ ꯑꯗꯨꯗꯒꯤ ꯂꯧꯊꯣꯛꯈꯤꯕ ꯂꯩꯌꯦꯕꯀꯣ꯫ ꯑꯗꯨꯒꯤ ꯆꯦꯜꯂꯛꯏꯕ ꯃꯤꯇꯩꯁꯤꯡꯗꯣ ꯃꯊꯟꯇ ꯆꯦꯜꯂꯛꯄꯁꯨ ꯌꯥꯎꯔꯝꯕ ꯌꯥꯏ, ꯑꯗꯨꯒ ꯉꯁꯥꯏꯒꯤ ꯏꯟꯗꯤꯖꯤꯅꯁ ꯇ꯭ꯔꯥꯏꯕꯁꯤꯡꯗꯨꯅ ꯅꯨꯡꯁꯤꯕꯗꯒꯤ ꯍꯥꯏꯇꯥꯔꯦꯀꯣ, ꯅꯣꯏꯕꯨ, ꯅꯣꯏ ꯊꯣꯛꯈ꯭ꯔꯣ ꯁꯤꯗ, ꯀꯩꯅꯣꯅ ꯈꯨꯠꯂꯥꯏ ꯄꯥꯏꯕꯁꯤꯡꯅ ꯏꯔꯥꯡ ꯇꯧꯔꯛꯇꯣꯔꯦ ꯍꯥꯏꯕꯒꯤ ꯏꯟꯗꯤꯀꯦꯁꯟꯁꯦ ꯌꯥꯝ ꯐꯖꯅ ꯂꯩꯌꯦ ꯍꯥꯏꯕ ꯋꯥꯅꯤ꯫ ꯑꯗ ꯂꯩꯔꯤꯕ ꯄꯣꯠꯁꯤ ꯑꯩꯈꯣꯏꯅ ꯍꯧꯖꯤꯛꯀꯤ PPAM ꯍꯣꯏ ꯀꯩ ꯍꯣꯏꯅ, ꯑꯗꯒꯤ UCM, COCOMI, ꯑꯗꯒꯤ ꯑꯃꯨꯀꯣ, ꯋꯥꯔꯤꯕꯨꯀꯣ, CCSK, ꯑꯩꯈꯣꯏꯅ ꯃꯁꯤ ꯃꯌꯥꯝꯁꯦ ꯅꯤꯡꯁꯤꯡꯕ ꯃꯇꯝꯗ ꯑꯩꯈꯣꯏꯅ ꯍꯥꯟꯅ ꯂꯩꯔꯝꯕ ꯔꯤꯂꯦꯁꯟꯁꯤꯁꯨ ꯃꯔꯛ ꯃꯔꯛꯇ ꯈꯔ ꯈꯔ ꯅꯤꯡꯁꯤꯡꯉꯒ ꯑꯩꯈꯣꯏꯅ ꯄꯟꯕꯁꯦ ꯃꯇꯤꯛ ꯆꯥꯕꯅꯦꯕ꯫ ꯑꯗꯨꯒ ꯍꯧꯖꯤꯛꯇꯤ ꯂꯥꯟꯁꯦ ꯈꯤꯇꯪ, ꯀꯩ ꯍꯥꯏꯅꯤ, ꯒꯚꯔꯟꯃꯦꯟꯠꯅꯁꯨ ꯑꯦꯔꯤꯌꯥ ꯗꯣꯃꯤꯅꯦꯁꯟ ꯀꯩꯀꯥ ꯇꯧꯕ ꯍꯧꯔꯛꯑꯕꯅꯤꯅ, ꯑꯥꯔꯃꯤꯁꯤꯡꯅ ꯇꯧꯕ ꯍꯧꯔꯛꯑꯕꯅꯤ, ꯈꯨꯠꯂꯥꯏ ꯆꯥꯡ ꯅꯥꯏꯅ ꯐꯥꯔꯤ, ꯑꯗꯒꯤ ꯔꯣꯗ ꯃꯨꯚꯃꯦꯟ ꯐꯖꯅ ꯊꯝꯅꯕ ꯒꯚꯔꯟꯃꯦꯟꯠꯅ ꯍꯣꯠꯅꯔꯤ꯫ ꯏꯚꯟ ꯒꯚꯔꯅꯔ ꯑꯅꯧꯕ ꯂꯥꯛꯄꯁꯤꯅ ꯃꯥ ꯔꯣꯗ ꯃꯨꯚꯃꯦꯟ ꯁꯨꯡꯇꯠ ꯇꯠꯍꯟꯕ ꯌꯥꯗꯦ ꯀꯥꯏꯅ ꯃꯥꯒꯤ ꯁ꯭ꯇ꯭ꯔꯤꯛ ꯏꯟꯁꯇ꯭ꯔꯛꯁꯟ ꯂꯩ꯫ ꯑꯗꯨ ꯂꯩꯕꯅꯤꯅ ꯉꯁꯥꯏꯒꯤ ꯑꯩꯈꯣꯏꯒꯤ ꯃꯔꯛꯇ ꯅꯨꯡꯁꯤꯅꯕꯒꯤ ꯂꯩꯈꯤꯕ ꯃꯔꯤ ꯍꯥꯏꯇꯥꯔꯦꯀꯣ, ꯑꯩꯈꯣꯏꯅ ꯏꯟꯗꯤꯖꯤꯅꯁꯅꯦ ꯈꯪꯕꯁꯤꯡꯗꯣ, ꯑꯗꯨꯒ ꯑꯩꯈꯣꯏꯒ ꯂꯩꯅꯕ ꯃꯔꯤꯗꯨꯗꯤ ꯑꯩꯈꯣꯏ ꯍꯧꯖꯤꯛ ꯑꯣꯄꯟ ꯑꯣꯏꯅ ꯀꯩꯅꯣ ꯇꯧꯕꯒꯤ, ꯀꯩ ꯍꯥꯏꯇꯥꯔꯦꯀꯣ, ꯍꯥꯏꯕꯒꯤ ꯃꯇꯝꯗꯣ ꯍꯥꯏꯔꯒ ꯃꯣꯏꯁꯦ ꯑꯩꯈꯣꯏꯒꯤ ꯂꯣꯁꯤꯅ ꯄ꯭ꯔꯣꯇꯦꯛ ꯇꯧꯔꯀꯥꯟꯗ ꯃꯈꯣꯏꯒꯤ ꯑꯣꯏꯕ ꯍꯛꯇꯨ ꯆꯞ ꯆꯥꯕ, ꯑꯩꯈꯣꯏ ꯂꯩꯃꯤꯟꯅꯕꯒꯤ ꯍꯛꯇꯣ ꯆꯞ ꯆꯥꯕ ꯄꯤꯕꯒꯤ ꯃꯇꯥꯡꯗꯨꯅꯦꯕ꯫ ꯑꯗꯨꯒ ꯁꯤꯒꯤ ꯄꯤꯕ ꯃꯇꯝꯁꯤꯗ ꯑꯃꯨꯛꯀ ꯉꯁꯥꯏꯒꯤ PPM ꯍꯣꯏꯅ ꯑꯩꯈꯣꯏꯗ ꯅꯤꯡꯁꯤꯡꯍꯜꯂꯤꯁꯦ, ꯂꯥꯟꯁꯤ ꯀꯃꯥꯏꯅ ꯍꯧꯔꯛꯈꯤ? ꯏꯂꯤꯒꯦꯜ ꯏꯃꯤꯒ꯭ꯔꯦꯟꯁꯤꯡ, ꯀꯨꯀꯤꯅꯦ ꯍꯥꯏꯖꯕ ꯏꯂꯤꯒꯦꯜ ꯏꯃꯤꯒ꯭ꯔꯦꯟꯁꯤꯡꯁꯤꯅ ꯉꯁꯥꯏꯒꯤ ꯀꯩꯅꯣꯁꯦ, ꯃꯁꯤꯒꯤ ꯄ꯭ꯔꯤꯄꯦꯔꯦꯁꯟꯁꯦ ꯌꯥꯝ ꯃꯃꯥꯡꯗꯒꯤ ꯇꯧꯔꯦ ꯍꯥꯏꯕꯗꯣ, ꯃꯃꯥꯡꯗꯒꯤ ꯇꯧꯔꯦ ꯍꯥꯏꯕꯗꯣ ꯑꯩꯈꯣꯏ ꯈꯪꯅ ꯈꯪꯅ ꯃꯁꯤ ꯀꯟꯇ꯭ꯔꯣꯜ ꯇꯧꯕ ꯉꯝꯗꯕꯁꯦ, ꯂꯣꯒꯤ ꯑꯣꯏꯕ ꯑꯦꯛꯁꯟꯁꯦ ꯈꯤꯇꯪ ꯇꯞꯄ꯭ꯔꯥ ꯍꯥꯏꯅ, ꯇꯞꯄ꯭ꯔꯥ ꯍꯥꯏꯕꯗꯤ ꯈꯨꯟ ꯈꯨꯟꯗ, ꯈꯨꯟꯒꯤ ꯅꯤꯡꯊꯧꯁꯤꯡꯗ, ꯃꯣꯏꯒꯤ ꯃꯔꯛꯇ ꯃꯣꯏꯒꯤ ꯈꯨꯠꯂꯥꯏ ꯄꯥꯏꯕꯁꯤꯡꯗꯨꯅ ꯅꯝꯐꯨ ꯍꯥꯐꯨꯗ ꯂꯩꯁꯜꯂꯛꯄ, ꯈꯨꯟ ꯅꯝꯐꯨꯗ ꯁꯥꯖꯜꯂꯛꯄ ꯃꯇꯝꯗ ꯑꯩꯈꯣꯏꯒꯤ ꯐꯣꯔꯦꯁꯀꯤ ꯀꯥꯡꯕꯨꯅ ꯆꯠꯂꯒ ꯁꯤꯗ ꯈꯨꯟ ꯂꯩꯕ ꯌꯥꯔꯣꯏ, ꯑꯗꯒꯤ SDCꯅ ꯁꯤꯒꯤꯁꯦ ꯑꯩꯈꯣꯏ ꯁꯣꯏ ꯇꯧ ꯉꯝꯃꯣꯏꯒ ꯍꯥꯏꯕ ꯃꯇꯝꯗ, ꯆꯤꯡꯗ ꯇꯥꯕꯅꯤꯅ ꯉꯁꯥꯏ ꯑꯩꯈꯣꯏꯗꯤ ꯆꯤꯡꯗꯗꯤ ꯄꯣꯁꯇꯤꯡ ꯆꯠꯄ ꯐꯥꯎ ꯇꯟꯅꯔꯤꯕꯅꯤꯗꯅꯀꯣ꯫ ꯑꯗꯨꯅ ꯅꯣꯡꯃꯩꯒ ꯄꯨꯔ ꯂꯥꯛꯑꯒ ꯌꯨꯝ, ꯅꯪ ꯅꯆꯥ ꯍꯥꯠꯇꯣꯛꯎꯔꯥ, ꯅꯌꯨꯝ ꯍꯥꯠꯇꯣꯛꯎꯔꯥ, ꯃꯩ ꯊꯥꯎꯔꯥ, ꯅꯪ ꯁꯤꯗ ꯂꯩꯅꯤꯡꯗ꯭ꯔꯕ꯭ꯔꯥ, ꯁꯤꯅꯤꯡꯉꯕ꯭ꯔꯥ ꯀꯥꯏꯅ ꯑꯗꯨꯒꯨꯝꯕ ꯊ꯭ꯔꯤꯇꯟꯁꯤꯡꯗꯣ ꯁꯔꯀꯥꯔꯒꯤ ꯂꯣꯁꯤꯅ ꯀꯟꯕꯤꯒꯗꯕꯅꯦꯕ꯫ ꯃꯇꯝ ꯆꯥꯅ ꯁꯤꯒꯨꯝꯕ ꯃꯌꯥꯝꯁꯦ ꯀꯜꯂꯝ ꯇꯥꯔꯒꯗꯤ ꯁꯨꯃꯥꯏꯅ ꯌꯥꯝ ꯆꯥꯎꯕ ꯏꯁꯨꯗꯤ ꯑꯣꯏꯔꯣꯏꯗꯕꯅꯦ꯫ ꯑꯗꯨꯒ ꯌꯥꯝ ꯂꯥꯏꯅ ꯃꯤꯁꯤꯡꯁꯦ ꯈꯟꯗꯣꯛꯄ ꯉꯝꯕꯒꯤ ꯀꯦꯄꯥꯁꯤꯇꯤꯁꯨ ꯂꯩꯔꯝꯒꯗ꯭ꯔꯥ ꯍꯥꯏꯕꯗꯣ ꯑꯩ ꯑꯗꯨꯃꯥꯏꯅ ꯊꯝꯖꯒꯦ꯫ PPMꯅ ꯍꯥꯏꯕꯤꯔꯛꯏꯁꯦ ꯌꯥꯝꯅ, ꯀꯩ ꯍꯥꯏꯅꯤꯀꯣ, ꯌꯥꯝꯅ ꯃꯇꯥꯡ ꯆꯥꯏ꯫ ꯑꯗꯨꯕꯨ ꯇꯧꯕꯇꯕꯨ ꯉꯁꯥꯏꯒꯤ ꯑꯩꯈꯣꯏꯒꯤ ꯅꯨꯡꯁꯤꯅꯕꯁꯤꯡꯗꯨꯁꯨ ꯈꯔ ꯈꯔ ꯃꯔꯛ ꯃꯔꯛꯇ ꯅꯤꯡꯁꯤꯡꯕ ꯐꯩ꯫ ꯁꯨꯝ ꯍꯨꯟꯅꯕ ꯈꯛꯇꯅꯗꯤ ꯂꯥꯟꯁꯦ ꯂꯣꯏꯕꯗꯤ ꯈꯤꯇꯪ ꯋꯥꯒꯗ꯭ꯔꯥ ꯍꯥꯏꯅ ꯑꯩ ꯑꯗꯨꯃꯥꯏꯅ ꯊꯝꯖꯒꯦ꯫ ꯑꯔꯣꯏꯕ ꯑꯣꯏꯅ ꯑꯣꯖꯥ, ꯑꯩꯈꯣꯏꯒꯤ ꯂꯝꯗꯝꯁꯤꯗ, ꯃꯄꯨꯡ ꯑꯣꯏꯅ ꯃꯅꯤꯄꯨꯔꯁꯤꯗ, ꯑꯗꯩ ꯂꯅꯥꯏꯒꯤ ꯏꯟꯁꯇꯤꯇ꯭ꯌꯨꯁꯟ, ꯑꯗꯩ ꯁ꯭ꯀꯨꯜ, ꯕꯣꯔꯗꯤꯡꯅꯆꯤꯡꯕ ꯃꯌꯥꯝ ꯑꯃ ꯆꯤꯡꯒꯨꯝ ꯁꯧꯕꯗꯧꯅ ꯑꯗꯨꯝ ꯂꯤꯡꯈꯠꯅꯔꯛꯄ ꯑꯗꯨꯝ ꯂꯩꯔꯤ꯫ ꯁ꯭ꯋꯥꯏꯒꯤ ꯃꯇꯥꯡꯁꯤꯗ ꯑꯩꯈꯣꯏꯒꯤ ꯂꯝꯗꯝꯁꯤꯗ ꯀꯥꯡꯂꯣꯟ ꯀꯥꯏꯅ ꯁꯦꯟꯗꯥꯟ ꯂꯝꯕꯤꯒꯤ ꯃꯑꯣꯡꯗ ꯂꯤꯡꯈꯠꯂꯛꯄ ꯕꯣꯔꯗꯤꯡꯁꯤꯡ ꯅꯠꯇ꯭ꯔꯒ ꯍꯣꯁꯇꯦꯜꯁꯤꯡꯁꯦ ꯌꯦꯡꯁꯤꯜꯂꯒꯅꯤ ꯍꯥꯏꯗꯅ ꯑꯩꯈꯣꯏꯒꯤ ꯃꯍꯩꯔꯣꯏ ꯂꯨꯞ ꯑꯃꯈꯛꯅ ꯐꯣꯡꯗꯣꯔꯛꯄ ꯋꯥꯐꯝ ꯑꯃꯈꯛ ꯂꯩ꯫ ꯁꯤꯒꯤ ꯃꯇꯥꯡꯗꯗꯤ ꯀꯃꯥꯏꯅ ꯌꯦꯡꯕꯤꯕ ꯌꯥꯏ, ꯑꯣꯖꯥ? ꯑꯩꯈꯣꯏ ꯃꯅꯤꯄꯨꯔꯗꯗꯤ ꯁꯤꯒꯨꯝꯕ ꯑꯩꯈꯣꯏꯒꯤ ꯂꯅꯥꯏꯒꯤ ꯑꯣꯏꯕ ꯏꯟꯁꯇꯤꯇ꯭ꯌꯨꯁꯟꯁꯤꯡ, ꯁ꯭ꯀꯨꯜ, ꯑꯗꯒꯤꯗꯤ ꯀꯣꯆꯤꯡ ꯁꯦꯟꯇꯔ ꯂꯩꯔꯤꯕ ꯁꯤꯒꯨꯝꯕꯁꯦ ꯃꯌꯥꯝ ꯑꯗꯨꯝ ꯂꯤꯡꯈꯠꯄꯁꯦ ꯂꯩꯔꯦꯕ꯫ ꯃꯁꯤ ꯀ꯭ꯋꯥꯂꯤꯇꯤꯗ ꯌꯦꯡꯕꯒꯤ ꯃꯍꯨꯠꯇ ꯀ꯭ꯋꯥꯟꯇꯤꯇꯤꯗ ꯑꯣꯏꯅ ꯁꯨꯝ ꯆꯠꯊꯔꯛꯄꯒꯤ ꯃꯑꯣꯡ ꯑꯃ ꯑꯗꯨꯝ ꯎꯔꯤ꯫ ꯁꯤ ꯀꯃꯥꯏꯅ ꯌꯦꯡꯕꯤꯕ ꯌꯥꯏ? ꯑꯩꯈꯣꯏꯒꯤ ꯀꯩꯅꯣꯁꯦ, ꯉꯁꯥꯏꯒꯤ ꯄꯦꯌꯤꯡ ꯒꯦꯁꯀꯤ ꯀꯩꯅꯣꯁꯦ, ꯑꯩꯈꯣꯏ ꯀꯩ ꯍꯥꯏꯇꯥꯔꯦ, ꯚꯔꯥ ꯄꯤꯕꯒꯤ, ꯚꯔꯥꯗ ꯃꯤ ꯊꯝꯕꯒꯤ ꯃꯣꯗꯦꯜꯁꯤꯒ ꯉꯁꯥꯏꯒꯤ ꯁ꯭ꯀꯨꯜꯒꯤ ꯏꯖꯨꯀꯦꯁꯟꯒꯤ ꯁ꯭ꯇꯨꯗꯦꯟ ꯑꯃ ꯂꯩꯕꯒ, ꯁꯥꯇ꯭ꯔ ꯑꯃ PG, paying gas ꯍꯥꯏꯇꯥꯔꯦꯀꯣ, ꯑꯩꯈꯣꯏ ꯑꯩꯈꯣꯏ ꯏꯃꯨꯡ ꯃꯅꯨꯡ ꯂꯩꯕꯗ ꯀꯥ ꯑꯍꯥꯡꯕ ꯑꯃ ꯂꯩꯔꯒ, ꯑꯩꯈꯣꯏ ꯅꯨꯄꯤ ꯅꯠꯇ꯭ꯔꯒ ꯅꯨꯄꯥ ꯃꯆꯥ ꯑꯉꯥꯡ ꯑꯃ ꯑꯩꯈꯣꯏ ꯄꯦꯌꯤꯡ ꯒꯦꯁ ꯑꯣꯏꯅ ꯊꯝꯒꯦ ꯍꯥꯏꯕꯁꯤꯒꯤ ꯁꯤꯒ, ꯑꯗꯨꯒ ꯉꯁꯥꯏꯒꯤ ꯕꯣꯔꯗꯤꯡ ꯑꯃ ꯅꯠꯇ꯭ꯔꯒ ꯁ꯭ꯀꯨꯜꯒꯤ ꯍꯣꯁꯇꯦꯜ ꯑꯃ ꯇꯧꯕꯒꯤ ꯅꯤꯌꯣꯝꯗꯤ ꯈꯔ ꯈꯦꯠꯅꯔꯝꯗꯧ ꯃꯥꯜꯂꯦ ꯑꯩꯅ ꯈꯟꯕꯗꯀꯣ꯫ ꯆꯞ ꯆꯥꯕ ꯑꯦꯛꯖꯦꯛ ꯀꯩꯅꯣꯗꯨꯕꯨꯗꯤ, ꯔꯨꯜ ꯑꯦꯟ ꯔꯤꯒꯨꯂꯦꯁꯟꯗꯤ ꯑꯩ ꯆꯞ ꯆꯥꯅ ꯈꯪꯗꯦ ꯍꯥꯏꯇꯥꯔꯦꯀꯣ꯫ ꯑꯗꯣ ꯃꯁꯤꯒꯤ ꯄꯣꯠꯁꯦ ꯀꯃꯥꯏꯅ ꯇꯧꯒꯦꯗ, ꯑꯩꯈꯣꯏꯒꯤ ꯁ꯭ꯀꯨꯜ ꯑꯃ ꯂꯩꯔꯦ, ꯑꯗ ꯔꯦꯁꯤꯗꯦꯟꯁꯤꯌꯦꯜ ꯁ꯭ꯀꯨꯜ ꯑꯣꯏꯇꯥꯔꯗꯤ ꯃꯥꯒꯤ ꯀ꯭ꯔꯥꯏꯇꯦꯔꯤꯌꯥꯁꯦ ꯀꯔꯤ ꯀꯔꯤ ꯐꯨꯜꯐꯤꯜ ꯇꯧꯒꯗꯕꯅꯣ, ꯑꯗꯒꯤ ꯃꯥꯅ ꯍꯣꯁꯇꯦꯜ ꯑꯣꯏꯅ ꯊꯝꯒꯦ ꯍꯥꯏ ꯇꯥꯔꯗꯤ ꯀꯔꯤ ꯀꯔꯤ ꯐꯨꯜꯐꯤꯜ ꯇꯧꯒꯗꯕꯅꯣ, ꯀꯣꯆꯤꯡ ꯏꯟꯁꯇꯤꯇ꯭ꯌꯨꯠꯁꯤꯡꯁꯤꯅ ꯀꯃꯥꯏꯅ ꯇꯧ ꯑꯣꯄꯔꯦꯠ ꯇꯧꯏ ꯍꯥꯏꯕꯁꯦ, ꯃꯁꯤꯒꯤ ꯑꯣꯏꯕ ꯁꯦꯟꯁꯤꯇꯥꯏꯖꯦꯁꯟ ꯄ꯭ꯔꯣꯒ꯭ꯔꯥꯝ ꯑꯃ ꯑꯩꯈꯣꯏꯒꯤ ꯗꯤꯄꯥꯔꯠꯃꯦꯟ ꯑꯣꯐ ꯏꯖꯨꯀꯦꯁꯟꯁꯤꯅꯀꯣ, ꯑꯉꯥꯡꯁꯦ, ꯈꯨꯟꯅꯥꯏꯁꯤꯒꯤ ꯑꯉꯥꯡꯁꯤꯡꯁꯦ ꯐꯖꯅ ꯐꯍꯟꯒꯦ ꯍꯥꯏ ꯇꯥꯔꯗꯤ ꯃꯣꯏꯅ ꯇꯧꯕ ꯃꯊꯧ ꯇꯥꯏꯌꯦꯕꯀꯣ꯫ ꯁꯤ ꯁꯦꯟꯁꯤꯇꯥꯏꯖꯦꯁꯟꯒꯤ ꯄꯣꯠꯁꯦ ꯑꯩꯈꯣꯏꯗꯤ ꯁ꯭ꯀꯨꯜ ꯈꯛꯇꯒꯤ ꯋꯥ ꯅꯠꯇꯦꯀꯣ꯫ ꯁꯦ ꯑꯩꯈꯣꯏ ꯁꯝꯅ ꯍꯥꯏꯔꯕꯗ ꯍꯧꯖꯤꯛ ꯍꯥꯏꯕꯤꯔꯤ ꯑꯗꯨꯃꯥꯏꯅꯀꯣ, ꯍꯧꯖꯤꯛ ꯑꯩꯈꯣꯏ ꯃꯅꯤꯄꯨꯔꯁꯤꯗ IMCꯒꯤ ꯑꯦꯔꯤꯌꯥꯁꯤꯗ ꯔꯦꯁꯇꯨꯔꯦꯟ ꯃꯌꯥꯝ ꯑꯃ ꯍꯧꯖꯤꯛ ꯆꯦꯡꯒꯨꯝ ꯁꯧꯕꯗꯧꯅ ꯁꯧ ꯂꯩꯁꯤꯅꯤꯀꯣ꯫ ꯑꯗ ꯃꯐꯝ ꯀꯌꯥ ꯑꯃꯗ ꯑꯩꯈꯣꯏ ꯕꯤꯌꯔ ꯅꯨꯡ ꯊꯛꯄ ꯈꯣꯠꯄ, ꯑꯗꯒꯤ ꯅꯨꯡꯗꯥꯡ ꯊꯦꯡꯅ ꯍꯥꯡꯕ, ꯃꯥꯒꯤ ꯇꯥꯏꯃꯤꯡ ꯃꯦꯟꯇꯦꯟ ꯇꯧꯗꯕ, then ꯑꯗꯒꯤ ꯆꯤꯟꯖꯥꯛꯀꯤ ꯄꯣꯠꯀꯤ ꯃꯃꯜꯁꯦ ꯍꯧꯖꯤꯛꯀꯤ ꯍꯣꯁꯇꯦꯜꯒꯤ ꯃꯇꯥꯡꯗꯨ ꯂꯥꯛꯑꯀꯥꯟꯗꯀꯣ, ꯍꯥꯏꯗꯤ ꯃꯥꯒꯤ ꯃꯃꯜꯁꯦ ꯉꯁꯥꯏꯒꯤ ꯇꯣꯉꯥꯟ ꯇꯣꯉꯥꯟꯕ ꯁ꯭ꯇꯦꯠꯁꯤꯡꯗꯗꯤ IMCꯁꯤꯡꯁꯤꯅ ꯃꯥꯒꯤ ꯃꯃꯜꯁꯦ ꯃꯥꯒꯤ ꯁ꯭ꯇꯥꯔꯒꯤ ꯃꯇꯨꯡ ꯏꯟꯅ ꯔꯦꯒꯨꯂꯦꯠ ꯇꯧꯕꯀꯣ, ꯑꯗꯒꯤ ꯐꯨꯗ ꯁꯦꯐꯇꯤꯒꯤ ꯃꯇꯨꯡ ꯏꯟꯅ ꯔꯦꯒꯨꯂꯦꯠ ꯇꯧꯕ, ꯑꯩꯈꯣꯏꯁꯤꯅ ꯔꯦꯒꯨꯂꯦꯁꯟ ꯀꯩꯝ ꯂꯩꯇꯕ꯫ Then ꯑꯗꯨꯒꯤ ꯃꯊꯛꯇ ꯑꯃꯨꯛꯀ ꯍꯧꯖꯤꯛꯇꯤ ꯀꯩ ꯍꯥꯏꯅꯤ, ꯔꯤꯖꯣꯔꯠꯀꯤ ꯃꯣꯗꯦꯜꯁꯤꯗꯀꯣ, ꯍꯥꯏꯗꯤ ꯃꯤ ꯑꯃꯅ ꯖꯒꯥ ꯑꯃ ꯂꯩꯇꯥꯔꯗꯤ ꯍꯦꯛꯇ ꯖꯒꯥ ꯑꯃꯅꯤ ꯁꯦꯝꯖꯤꯜꯂꯒ ꯔꯤꯖꯣꯔꯠꯀꯤ ꯃꯣꯗꯦꯜꯗ ꯍꯦꯛꯇ ꯁꯥꯕ ꯌꯥꯕ, ꯁꯤꯒꯤ ꯀꯩꯅꯣꯁꯦ, ꯄ꯭ꯔꯣꯇꯣꯀꯣꯜꯁꯦ, ꯒꯣꯔꯃꯦꯟꯒꯤ ꯂꯣꯁꯦ ꯀꯃꯥꯏꯅ, ꯍꯌꯦꯡ ꯅꯣꯡꯃ ꯃꯤ ꯑꯅꯤ ꯑꯍꯨꯝꯁꯦ ꯑꯩꯈꯣꯏ ꯍꯧꯖꯤꯛ ꯍꯣꯁꯇꯦꯜꯒꯤ ꯃꯇꯥꯡꯁꯤꯗ ꯃꯃꯥꯡꯗ ꯑꯩꯈꯣꯏ ꯅꯤꯡꯁꯤꯡꯕ ꯌꯥꯏ, ꯃꯁꯦ ꯑꯩꯈꯣꯏꯒꯤ ꯀꯩꯅꯣꯁꯦ, ꯀꯔꯤꯕ, ꯀꯥꯟꯆꯤꯄꯨꯔꯒꯤꯁꯤꯗ ꯕꯦꯕꯤꯁꯅꯥ ꯏꯆꯟꯅꯨꯄꯤ ꯑꯃ ꯂꯩꯈꯤꯗꯕꯁꯦ, ꯕꯦꯕꯤꯁꯅꯥ ꯏꯆꯟꯅꯨꯄꯤ ꯂꯩꯈꯤꯗꯕꯁꯤꯗ ꯃꯌꯥꯝ ꯆꯪꯅ ꯂꯥꯎ ꯈꯣꯡ ꯇꯧꯔꯀꯥꯟꯗ ꯂꯥꯁꯇ ꯍꯣꯁꯇꯦꯜꯗꯣ ꯅꯤꯌꯣꯝ ꯆꯨꯝꯅ ꯉꯁꯥꯏꯒꯤ FIR ꯇꯧꯀꯥꯟꯗꯗꯤ ꯃꯥꯒꯤ ꯔꯦꯁꯤꯗꯦꯟꯁꯤꯌꯦꯜ ꯀꯩꯅꯣꯗꯣ ꯅꯤꯌꯣꯝ ꯆꯨꯝꯅ ꯇꯧꯔꯝꯃꯤ ꯇꯧꯔꯝꯗꯦꯅ ꯑꯗꯨꯒꯤ ꯃꯇꯥꯡꯗ ꯑꯣꯏꯅ FIR ꯇꯧꯈꯤꯕ ꯂꯩꯌꯦꯕꯀꯣ꯫ ꯑꯗꯣ ꯃꯇꯝꯗꯨꯗ ꯃꯅꯤꯄꯨꯔ ꯒꯣꯔꯃꯦꯟꯁꯤꯅ ꯏꯟꯇꯔꯦꯁ ꯂꯧꯔꯒ ꯑꯗꯨꯗ ꯊꯤꯖꯤꯟ ꯍꯨꯝꯖꯤꯟꯗꯅ ꯇꯧꯔꯀꯥꯟꯗ ꯉꯁꯥꯏꯒꯤ ꯃꯥꯒꯤ ꯅꯤꯌꯣꯝꯗꯣ ꯐꯥꯒꯠꯂꯒ ꯀꯔꯝꯕ ꯀꯦꯁꯇ ꯄꯥꯟꯕ ꯌꯥꯏ ꯍꯥꯏ ꯑꯗꯨꯃꯥꯏꯅ ꯑꯇꯣꯞꯄꯁꯤꯗ ꯂꯩꯔꯤꯕ, ꯀꯩ ꯍꯥꯏꯇꯥꯔꯦꯀꯣ, ꯃꯁꯥꯒꯤ ꯑꯣꯏꯕ ꯀꯩꯅꯣ ꯀꯣꯆꯤꯡ ꯁꯦꯟꯇꯔ ꯅꯠꯇ꯭ꯔꯒ ꯀꯣꯂꯦꯖꯦꯁꯁꯤꯡ ꯅꯠꯇ꯭ꯔꯒ ꯄ꯭ꯔꯥꯏꯚꯦꯠ ꯁ꯭ꯀꯨꯜꯁꯤꯡꯅ ꯃꯣꯏꯅ ꯇꯧꯔꯤꯕ ꯍꯣꯁꯇꯦꯜꯁꯤꯡꯁꯦ ꯅꯤꯌꯣꯝ ꯃꯇꯨꯡ ꯏꯟꯅ ꯇꯧꯔꯤꯕ꯭ꯔꯥ ꯅꯠꯇ꯭ꯔꯒ ꯇꯧꯗ꯭ꯔꯕ꯭ꯔꯥ ꯍꯥꯏꯕꯁꯦ ꯂꯧꯒꯗꯕꯅꯦꯕ꯫ ꯏꯚꯟ ꯒꯥꯔꯤ ꯐꯥꯎꯗ ꯁ꯭ꯀꯨꯜ ꯑꯃꯒꯤ ꯕꯁ ꯑꯍꯨꯝ ꯂꯩ ꯇꯥꯔꯗꯤ ꯃꯗꯨꯒꯤ ꯐꯤꯠꯅꯦꯁ ꯁꯥꯔꯇꯤꯐꯤꯀꯦꯠꯁꯦ ꯇ꯭ꯔꯥꯟꯁꯄꯣꯔꯠ ꯗꯤꯄꯥꯔꯠꯃꯦꯟꯅ ꯄꯤꯗ ꯇꯥꯔꯗꯤ ꯃꯥꯏ ꯕꯁꯁꯦ ꯑꯣꯄꯔꯦꯠ ꯇꯧꯕ ꯌꯥꯗꯦꯕ꯫ ꯍꯦꯛꯇ ꯉꯁꯥꯏ ꯑꯩꯅ ꯕꯁ 10 ꯂꯩꯔꯦꯅ ꯑꯩ ꯁ꯭ꯀꯨꯜꯒꯤ ꯕꯁ 10ꯁꯦ ꯑꯩꯅ ꯍꯦꯛꯇ ꯑꯣꯄꯔꯦꯠ ꯇꯧꯅꯤ ꯍꯥꯏꯕ ꯌꯥꯄꯣꯟꯇꯦꯕꯀꯣ꯫ ꯏꯚꯟ ꯁ꯭ꯀꯨꯜ ꯚꯦꯟꯒꯤ ꯐꯥꯎꯗ ꯀꯩꯅꯣꯅ ꯅꯤꯌꯣꯝ ꯁꯦꯝꯃꯛꯇꯅ ꯌꯦꯂꯣ ꯀꯂꯔꯒꯤ ꯁ꯭ꯇ꯭ꯔꯤꯞ ꯑꯃ ꯆꯦꯜꯍꯜꯂꯤꯁꯤꯅꯦꯕꯀꯣ꯫ ꯃꯁꯦ ꯄꯥꯔꯇꯤꯀꯨꯂꯔꯂꯤ ꯁ꯭ꯀꯨꯜꯒꯤ ꯑꯣꯏꯅ ꯆꯦꯟꯕꯅꯦ, ꯍꯥꯏꯗꯤ ꯃꯥꯒꯤ ꯐꯤꯠꯅꯦꯁꯀꯤ ꯀꯔꯤꯒꯤ ꯃꯌꯥꯝ ꯄꯦꯄꯔ ꯋꯥꯔꯛ ꯂꯩꯔꯝꯒꯅꯦꯕ ꯁꯤꯁꯦꯀꯣ, ꯀꯩꯅꯣ ꯂꯣꯒꯤ ꯃꯇꯨꯡ ꯏꯟꯅ ꯍꯥꯏꯇꯥꯔꯦꯀꯣ꯫ ꯑꯗꯨꯅ ꯍꯧꯖꯤꯛꯀꯤ ꯄꯩꯁꯥ ꯇꯥꯟꯕꯒꯤ ꯄꯣꯠꯁꯦ ꯌꯥꯝ ꯐꯩ, ꯍꯥꯏꯗꯤ ꯃꯦꯗꯤꯀꯦꯜꯅꯦ, ꯏꯖꯨꯀꯦꯁꯟꯅꯦ, ꯑꯗꯨꯒ ꯃꯁꯤ ꯑꯅꯤꯁꯤ ꯌꯥꯝꯅ ꯂꯥꯏꯅ ꯄꯩꯁꯥ ꯇꯥꯟꯕ ꯌꯥꯕ, ꯉꯁꯥꯏꯒꯤ ꯀꯩ ꯍꯥꯏꯇꯥꯔꯦ, ꯌꯥꯝ ꯂꯥꯏꯅ ꯄꯩꯁꯥ ꯇꯥꯟꯕ ꯌꯥꯕ ꯍꯥꯏꯕꯗꯤ ꯃꯤꯌꯥꯝꯅ ꯄꯩꯁꯥ ꯄꯤꯕꯗ ꯄꯥꯝꯃꯨꯗꯕ ꯍꯥꯏꯇꯥꯔꯦꯀꯣ꯫ ꯃꯣꯏꯅ ꯂꯥꯏꯅ ꯇꯥꯜꯂꯦ ꯍꯥꯏꯕ ꯅꯠꯇꯦꯀꯣ, ꯑꯩꯈꯣꯏꯅ ꯄꯩꯁꯥ ꯄꯤꯊꯣꯛꯄꯗ ꯏꯆꯥ ꯑꯃ ꯐꯍꯟꯅꯤꯡꯕ ꯃꯇꯝꯗ ꯑꯐꯕ ꯁ꯭ꯀꯨꯜ ꯑꯃꯗ ꯂꯥꯈ 10 ꯆꯪꯉꯁꯨ, 20 ꯆꯪꯉꯁꯨ ꯃꯁꯤꯗ ꯇꯝ ꯐꯪꯉꯗꯤ ꯍꯥꯏꯅ ꯈꯟꯕ ꯑꯗꯨꯒꯨꯝꯕ, ꯑꯗꯩ ꯂꯥꯏꯌꯦꯡꯕ ꯃꯇꯝꯗꯁꯨ ꯑꯩꯒꯤ ꯏꯆꯥꯒꯤ, ꯑꯩꯒꯤ ꯏꯃꯥꯒꯤ, ꯏꯄꯥꯒꯤ ꯊꯋꯥꯏꯗꯕꯨ ꯀꯜꯂꯗꯤꯅ ꯈꯟꯕ ꯑꯗꯨꯒꯨꯝꯕ ꯐꯤꯜ ꯑꯣꯏꯕꯅꯤꯅꯀꯣ, ꯂꯣꯁꯤꯅ ꯈꯔ ꯍꯦꯟꯅ ꯆꯦꯛꯁꯤꯟꯅ ꯀꯔꯤ ꯀꯔꯤ ꯔꯦꯒꯨꯂꯦꯁꯟꯗ ꯌꯥꯏ ꯅꯠꯇ꯭ꯔꯒ ꯌꯥꯗꯦ ꯍꯥꯏꯕꯁꯦ ꯌꯥꯝ ꯐꯖꯅ ꯌꯦꯡꯕꯒꯤ ꯃꯊꯧ ꯑꯃꯗꯤ ꯇꯥꯏꯌꯦꯕꯀꯣ꯫ ꯑꯗꯨꯅ ꯉꯁꯥꯏ ꯄꯨꯝꯅꯃꯛꯁꯦ ꯀꯩ ꯍꯥꯏꯅꯤ, ꯂꯩꯉꯥꯛꯇ ꯂꯣꯏ ꯂꯩꯔꯦ ꯍꯥꯏꯇꯥꯔꯦꯀꯣ꯫ ꯉꯁꯥꯏꯗꯒꯤ ꯈꯕꯔꯗ ꯌꯥꯎꯔꯤ ꯃꯌꯥꯝꯁꯦ ꯂꯩꯉꯥꯛꯅ ꯇꯧꯒꯗꯕ, ꯂꯩꯉꯥꯛꯅ ꯇꯧꯔꯛꯇꯕꯗꯒꯤ ꯈꯕꯔꯗ ꯌꯥꯎꯔꯛꯄ, ꯑꯗꯒꯤ ꯑꯩꯈꯣꯏꯅ ꯑꯃꯨꯛ ꯉꯁꯥꯏ ꯃꯌꯥꯝꯅꯗꯤ ꯍꯩꯄꯥ ꯁꯥꯕ ꯑꯃꯨꯛ ꯍꯥꯏꯕ ꯌꯥꯏꯀꯣ, ꯑꯩꯈꯣꯏꯅ ꯑꯃꯨꯛ ꯃꯁꯤꯒꯤꯁꯦ ꯁꯨꯃꯥꯏꯅ ꯇꯧꯔꯗꯤ ꯐꯒꯗ꯭ꯔꯥ ꯀꯥꯏꯅ ꯑꯣꯄꯤꯅꯤꯌꯟ ꯑꯃꯨꯛ ꯄꯤꯕ, ꯑꯗ ꯈꯔ ꯈꯔ ꯁꯦꯝꯗꯣꯔꯛꯄ꯫ ꯑꯗꯨꯅ ꯈꯨꯟꯅꯥꯏꯁꯤꯗ ꯉꯁꯥꯏꯒꯤ ꯑꯩꯈꯣꯏꯒꯤ ꯀꯩꯅꯣꯁꯦ, ꯁꯦꯟꯁꯤꯇꯥꯏꯖꯦꯁꯟꯒꯤ ꯄꯣꯠꯁꯦ, ꯏꯚꯟ ꯍꯧꯖꯤꯛꯁꯦ ꯌꯦꯡꯉꯨꯅꯦ, ꯒꯥꯔꯤ ꯑꯩꯈꯣꯏ ꯍꯧꯖꯤꯛ ꯂꯝꯕꯤꯁꯦ ꯌꯦꯡꯕꯤꯌꯣꯕꯀꯣ, ꯀꯩꯅꯣꯗꯩ, ꯃꯟꯇ꯭ꯔꯤ ꯄꯨꯈ꯭ꯔꯤꯗꯩꯅ ꯆꯤꯡꯃꯩꯔꯣꯡ ꯐꯥꯎꯁꯤꯗ ꯅꯤꯌꯔꯂꯤ 10,000 ꯄꯣꯠꯍꯣꯜꯒꯨꯝꯕ ꯂꯩꯔꯝꯃꯅꯦꯕ ꯍꯧꯖꯤꯛꯁꯦꯀꯣ꯫ ꯃꯁꯤꯒꯤꯁꯦ ꯑꯃꯨꯛ ꯁꯦꯝꯅꯕ ꯍꯣꯠꯅꯕꯗ ꯃꯇꯝ ꯌꯥꯝ ꯆꯪꯗꯣꯏꯅꯦꯕꯀꯣ꯫ ꯑꯗ ꯑꯩꯈꯣꯏ ꯑꯗꯒꯤ ꯑꯃꯨꯛ ꯁꯤꯡꯖꯃꯩꯒꯤ ꯂꯝꯕꯤꯁꯦ ꯌꯦꯡꯕꯤꯌꯨꯅꯦꯀꯣ꯫ ꯑꯗꯒꯤ ꯉꯁꯥꯏꯒꯤ ꯒꯥꯔꯤ ꯊꯧꯕꯒꯤ ꯇ꯭ꯔꯥꯐꯤꯛꯀꯤ ꯅꯤꯌꯣꯝꯁꯤ ꯌꯦꯡꯁꯦꯕ, ꯁꯦꯟꯁꯤꯇꯥꯏꯖꯦꯁꯟ ꯇꯧꯗꯕꯩꯅꯦꯕ꯫ ꯍꯥꯏꯗꯤ ꯒꯥꯔꯤꯁꯦ ꯑꯁꯤꯅ ꯁ꯭ꯄꯤꯗ ꯂꯦꯟꯅꯤ, ꯑꯁꯤꯅ ꯁ꯭ꯂꯣ ꯂꯦꯟꯅꯤ, ꯑꯗꯒꯤ ꯁꯤꯅ ꯄꯥꯔꯀꯤꯡ ꯁ꯭ꯄꯦꯁꯅꯤ ꯀꯥꯏꯅ ꯂꯩꯕꯁꯦ ꯃꯁꯥꯒꯤ ꯑꯣꯏꯅ ꯁꯨꯛꯈꯪ ꯈꯪꯗꯕ ꯒꯥꯔꯤ ꯃꯆꯥ ꯊꯧꯕ ꯃꯤ ꯑꯃꯅ ꯑꯗꯨꯝ ꯁ꯭ꯄꯤꯗ ꯂꯦꯟꯗ ꯃꯃꯥꯡꯗ ꯊꯥꯖꯤꯜꯂ ꯑꯗꯨꯝ ꯊꯧꯔꯗꯤ ꯑꯩꯈꯣꯏ ꯇ꯭ꯔꯥꯐꯤꯛ ꯖꯥꯝꯁꯦ ꯑꯗꯨꯝ ꯊꯣꯛꯄ ꯇꯥꯕꯅꯦꯕ꯫ ꯑꯗ ꯉꯁꯥꯏꯒꯤ ꯁꯔꯀꯥꯔꯗ ꯂꯩꯔꯤꯕ ꯐꯟ ꯈꯔꯗꯤ ꯁꯦꯟꯁꯤꯇꯥꯏꯖꯦꯁꯟ, ꯑꯗꯒꯤ ꯄ꯭ꯔꯃꯣꯁꯟ, ꯑꯗꯒꯤ ꯃꯤꯉꯣꯟꯗ ꯅꯣꯂꯦꯖ ꯁꯤꯌꯔ ꯇꯧꯕꯗ, ꯑꯗ ꯁ꯭ꯇ꯭ꯔꯤꯠ ꯄ꯭ꯂꯦꯒꯨꯝꯕ ꯀꯔꯤꯒꯨꯝꯕ, ꯑꯗꯒꯤ ꯉꯁꯥꯏꯒꯤ ꯀꯩ ꯍꯥꯏꯇꯥꯔꯦ, ꯀꯣꯂꯦꯖꯀꯤ ꯁ꯭ꯇꯨꯗꯦꯟꯠꯁꯤꯡꯁꯤꯗ ꯃꯇꯝ ꯃꯇꯝ ꯃꯇꯨꯡ ꯏꯟꯅ ꯑꯣꯖꯥꯁꯤꯡꯒꯤꯁꯨ ꯉꯁꯥꯏꯒꯤ ꯀꯩꯅꯣꯅ, ꯏꯖꯨꯀꯦꯁꯟ ꯗꯤꯄꯥꯔꯠꯃꯦꯟꯠꯁꯤꯅ ꯋꯥꯛꯁꯣꯞꯀ ꯇꯧꯕꯤꯗꯅ, ꯅꯣꯏꯅ ꯍꯣꯁꯇꯦꯜ ꯑꯃ ꯆꯂꯥꯏꯒꯦ ꯍꯥꯏ ꯇꯥꯔꯗꯤ ꯁꯤ ꯂꯩꯕ ꯗꯔꯀꯥꯔ ꯑꯣꯏ, ꯁꯨꯃꯥꯏꯅ ꯇꯧꯕ ꯗꯔꯀꯥꯔ ꯑꯣꯏ, ꯑꯣꯟꯂꯤ ꯑꯣꯟ ꯄꯦꯄꯔ ꯅꯠꯇꯕꯀꯣ, ꯍꯥꯏꯗꯤ ꯂꯥꯏꯁꯦꯟꯁꯇꯨ ꯐꯪꯅꯕ ꯑꯩꯅ ꯁ꯭ꯀꯨꯜ ꯑꯃ ꯍꯥꯡꯉꯀꯥꯟꯗ ꯑꯩꯅ ꯔꯦꯁꯤꯗꯦꯟꯁꯤꯌꯦꯜ ꯍꯣꯁꯇꯦꯜ ꯑꯃ ꯊꯝꯅꯕ ꯍꯣꯠꯅꯕꯗ ꯐꯣꯝꯗꯨ ꯂꯧꯔꯒ ꯐꯤꯗꯨ ꯊꯤꯔꯒ, ꯀꯩꯅꯣ, ꯔꯤꯒꯨꯂꯦꯁꯟꯗꯣ ꯑꯩ ꯉꯥꯛꯏ ꯉꯥꯛꯇꯦ ꯅꯠꯇꯕꯀꯣ, ꯃꯗꯨꯒꯤ ꯑꯣꯏꯕ ꯑꯐꯕ ꯈꯨꯟꯅꯥꯏ ꯑꯃ ꯄꯨꯔꯛꯅꯕ ꯍꯣꯠꯅꯕꯗ ꯂꯩꯉꯥꯛꯀꯤ ꯔꯣꯜꯁꯦ ꯌꯥꯝ ꯆꯥꯎꯋꯦ ꯍꯥꯏꯇꯥꯔꯦꯀꯣ, ꯑꯦꯗꯃꯤꯅꯤꯁꯇ꯭ꯔꯦꯁꯟ ꯔꯣꯜꯁꯦ ꯌꯥꯝ ꯆꯥꯎꯋꯦꯕ꯫ ꯑꯗꯨꯅ ꯑꯦꯗꯃꯤꯅꯤꯁꯇ꯭ꯔꯦꯁꯟꯁꯤꯅ ꯃꯇꯝ ꯆꯥꯅ ꯊꯕꯛ ꯇꯧꯕꯤꯔꯒꯗꯤ ꯁꯤꯒꯨꯝꯕ, ꯀꯩ ꯍꯥꯏꯅꯤ, ꯏꯁꯨ ꯑꯗꯩ ꯈꯕꯔꯗ ꯂꯥꯛꯄꯁꯦ ꯅꯨꯡꯉꯥꯏꯕ ꯄꯥꯎ ꯉꯥꯛꯇ ꯂꯥꯛꯀꯗꯕꯅꯦꯕ ꯁꯦ꯫ ꯑꯗꯣ ꯁꯤ ꯑꯩꯈꯣꯏꯒꯤꯗꯤ ꯄ꯭ꯔꯣꯕ꯭ꯂꯦꯝꯒꯤ ꯄꯥꯎ ꯉꯥꯛꯇ ꯍꯥꯏꯇꯥꯔꯦꯀꯣ, ꯄ꯭ꯔꯣꯕ꯭ꯂꯦꯝ ꯑꯣꯏꯕꯒꯤ ꯄꯥꯎ ꯉꯥꯛꯇ ꯂꯥꯛꯑꯦꯕꯀꯣ꯫ ꯑꯗꯨꯅ ꯃꯁꯤ ꯂꯩꯉꯥꯛꯇ ꯌꯥꯝ ꯂꯩꯔꯦꯅ ꯑꯩ ꯁꯨꯃꯥꯏꯅ ꯊꯝꯖꯒꯦ꯫ ꯌꯥꯝ ꯅꯨꯡꯉꯥꯏꯖꯩ ꯑꯣꯖꯥ꯫ ꯉꯁꯤ ꯑꯣꯖꯥꯅ ꯆꯤꯜꯂꯕ ꯃꯇꯝ ꯀꯌꯥ ꯀꯥꯏꯊꯣꯛꯄꯤꯔꯒ ꯑꯩꯈꯣꯏꯒꯤ ꯑꯦꯅꯥꯂꯥꯏꯁꯤꯁꯁꯦ ꯃꯄꯨꯡ ꯐꯥꯍꯟꯕꯤꯕꯒꯤ ꯑꯣꯖꯥꯕꯨ ꯍꯟꯅ ꯍꯟꯅ ꯊꯥꯒꯠꯆꯔꯤ꯫ ꯂꯣꯏꯅꯅ ꯉꯁꯤꯒꯤ ꯑꯣꯏꯅꯗꯤ ꯅ꯭ꯌꯨꯁ ꯑꯦꯅꯥꯂꯥꯏꯁꯤꯁꯀꯤ ꯄ꯭ꯔꯣꯒ꯭ꯔꯥꯝ ꯃꯌꯥꯝ ꯃꯇꯥꯡ ꯑꯁꯤꯗ ꯂꯣꯏꯁꯤꯟꯖꯔꯦ꯫ ꯃꯌꯥꯝꯕꯨ ꯑꯃꯨꯛ ꯍꯟꯅ ꯈꯨꯔꯨꯝꯖꯔꯤ꯫ MBBS ꯑꯦꯗꯃꯤꯁꯟꯒꯤꯗꯃꯛ ꯀꯟꯇ꯭ꯔꯤ ꯀꯌꯥꯗ ꯆꯍꯤ 20 ꯍꯦꯟꯅ ꯅꯣꯔꯊ ꯏꯁ꯭ꯠ ꯃꯌꯥꯝꯒꯤ ꯊꯥꯖꯕ ꯉꯥꯛꯇꯨꯅ ꯃꯍꯩꯔꯣꯏ 3000 ꯍꯦꯟꯅ ꯑꯦꯗꯃꯤꯁꯟ ꯇꯧꯗꯨꯅ ꯂꯥꯛꯂꯤꯕ JR international education ꯀꯟꯁꯜꯇꯦꯟꯅ 2024ꯒꯤ ꯑꯣꯏꯅ ꯅꯨꯡꯉꯥꯏꯔꯕ ꯄꯥꯎꯖꯦꯜ ꯀꯌꯥ ꯄꯨꯗꯨꯅ ꯂꯥꯛꯆꯔꯤ꯫ ꯕꯪꯒ꯭ꯂꯥꯗꯦꯁ, ꯎꯖꯕꯦꯀꯤꯁꯇꯥꯟ, ꯀꯥꯖꯥꯈꯁꯇꯥꯟ, ꯀꯤꯔꯒꯤꯁꯇꯥꯟꯅꯆꯤꯡꯕ ꯀꯟꯇ꯭ꯔꯤ ꯀꯌꯥꯗ ꯇꯣꯞ ꯃꯦꯗꯤꯀꯦꯜ ꯀꯣꯂꯦꯖꯁꯤꯡꯗ MBBS ꯑꯦꯗꯃꯤꯁꯟꯒꯤ ꯈꯨꯗꯣꯡꯆꯥꯕ ꯄꯤꯖꯔꯤ꯫ ꯈ꯭ꯋꯥꯏꯗꯒꯤ ꯍꯣꯡꯕ ꯐꯤ ꯑꯃꯁꯨꯡ ꯏꯟꯁꯇꯣꯜꯃꯦꯟꯠ ꯕꯦꯁꯤꯁꯇ ꯐꯤ ꯊꯤꯍꯟꯗꯨꯅ ꯌꯥꯝꯅ ꯂꯥꯏꯅ MBBS ꯇꯝꯕꯒꯤ ꯈꯨꯗꯣꯡꯆꯥꯕ ꯄꯤꯖꯔꯤ꯫ MBBS ꯑꯦꯗꯃꯤꯁꯟꯒꯤꯗꯃꯛ ꯂꯣꯟ ꯐꯦꯁꯤꯂꯤꯇꯤ ꯑꯃꯗꯤ ꯁ꯭ꯀꯣꯂꯥꯔꯁꯤꯞꯀꯤ ꯈꯨꯗꯣꯡꯆꯥꯕꯗꯁꯨ ꯃꯇꯦꯡ ꯄꯥꯡꯖꯔꯤ꯫ MBBS, MD, PG ꯗꯤꯄ꯭ꯂꯣꯃꯥꯒꯤ ꯃꯇꯥꯡꯗ ꯐ꯭ꯔꯤ ꯀꯥꯎꯟꯁꯦꯂꯤꯡꯒꯤ ꯈꯨꯗꯣꯡꯆꯥꯕꯁꯨ ꯄꯤꯖꯔꯤ꯫ ꯑꯦꯗꯃꯤꯁꯟ ꯇꯧꯔꯕ ꯁ꯭ꯇꯨꯗꯦꯟꯠꯁꯤꯡꯒꯤꯗꯃꯛ MBBS foundation course ꯇꯝꯍꯟꯗꯨꯅ ꯌꯥꯝꯅ ꯂꯥꯏꯅ FMGE exam ꯃꯥꯏ ꯄꯥꯛꯅꯕ ꯍꯣꯠꯅꯕꯒꯤ ꯈꯨꯗꯣꯡꯆꯥꯕ ꯄꯤꯖꯔꯤ꯫ ꯀꯣꯟꯇꯦꯛ ꯇꯧꯕꯤꯌꯨ꯫ ꯆꯍꯤ 20 ꯍꯦꯟꯅ ꯅꯣꯔꯊ ꯏꯁ꯭ꯠ ꯁ꯭ꯇꯦꯠꯁꯤꯡꯗ MBBS ꯑꯦꯗꯃꯤꯁꯟꯗ FMGE ꯑꯦꯛꯖꯥꯝꯗ ꯃꯥꯏ ꯄꯥꯛꯄꯒꯤ ꯆꯥꯡ ꯈ꯭ꯋꯥꯏꯗꯒꯤ ꯋꯥꯡꯅ ꯁ꯭ꯇꯨꯗꯦꯟꯠ ꯄꯨꯊꯣꯛꯂꯤꯕ JR international education consultant.